ꯌꯨꯇꯨꯕꯀꯤ ꯖꯔꯅꯤꯁꯤꯒ ꯃꯌꯥꯝ, ꯏꯆꯤꯟ ꯏꯅꯥꯎ, ꯏꯃꯥ ꯏꯟꯗꯣꯝꯆꯥ ꯀꯀꯥ ꯃꯌꯥꯝꯕꯨ ꯑꯩꯅ ꯑꯩꯒꯤ ꯋꯥꯍꯩꯗ ꯁꯣꯏꯈꯤꯕ ꯌꯥꯎꯔꯁꯨ ꯃꯌꯥꯝꯅ ꯉꯥꯛꯄꯤꯒꯅꯤꯀꯣ꯫ ꯉꯁꯤ ꯌꯥꯝ ꯅꯨꯡꯉꯥꯏꯕ ꯅꯨꯃꯤꯠꯅꯤ, ꯍꯥꯏꯅꯤꯡꯉꯥꯏ ꯂꯩꯇꯅ ꯅꯨꯡꯉꯥꯏ ꯉꯁꯤꯒꯤ ꯅꯨꯃꯤꯠꯁꯦ꯫ ꯌꯨꯇꯨꯕꯁꯦ ꯍꯥꯏꯗꯤ ꯌꯥꯝꯅ ꯀꯩꯅꯣꯁꯦ ꯈꯔꯗꯤ ꯁꯥꯡꯉꯅꯤ ꯉꯁꯤ ꯚꯤꯗꯤꯑꯣꯁꯦ, ꯍꯥꯏꯗꯤ ꯃꯀꯣꯛꯇꯩꯅ ꯂꯣꯏ ꯐꯥꯎꯕ ꯌꯦꯡꯕꯤꯌꯨ ꯃꯌꯥꯝꯗ꯫ ꯃꯌꯥꯝ ꯉꯁꯤꯗꯤ ꯑꯩꯁꯦ ꯈꯔ ꯑꯗꯨꯝ ꯀꯦꯔꯒ ꯌꯥꯝ ꯅꯨꯡꯉꯥꯏꯕ ꯃꯌꯥꯝꯗ ꯑꯩꯅ ꯃꯃꯥꯡꯒꯤ ꯚꯤꯗꯤꯑꯣꯗ ꯍꯥꯏꯈꯤꯕꯅꯦ, ꯑꯩꯅ ꯅꯨꯡꯉꯥꯏꯕ ꯄꯥꯎ ꯑꯃ ꯄꯤꯔꯛꯀꯦ ꯍꯥꯏꯗꯣ꯫ ꯉꯁꯤꯗꯤ ꯑꯗꯨꯒꯤ ꯅꯨꯡꯉꯥꯏꯕ ꯄꯥꯎꯗꯣ ꯑꯩꯅ ꯉꯁꯤ ꯄꯨꯔꯒ ꯂꯥꯛꯑꯦ꯫ ꯃꯌꯥꯝꯅ ꯊꯝꯅꯦꯜ ꯌꯦꯡꯉꯁꯨ ꯃꯌꯥꯝꯅꯁꯨ ꯈꯪꯉꯝꯃꯅꯤ ꯍꯥꯏꯕ꯫ ꯉꯁꯤꯁꯦ ꯌꯥꯝꯅꯁꯨ ꯍꯔꯥꯎꯔꯤ, ꯍꯥꯏꯗꯤ ꯌꯥꯝꯅꯁꯨꯅꯦ, ꯀꯩꯅꯣꯅꯦ, ꯅꯔꯚꯁ ꯑꯣꯏ ꯍꯥꯏꯕ ꯑꯩ ꯉꯁꯤ ꯚꯤꯗꯤꯑꯣ ꯁꯦꯝꯃꯤꯁꯦ꯫ ꯃꯨꯛꯕꯥꯡꯗꯤ ꯅꯠꯇꯕꯅꯤꯅꯅꯦ꯫ ꯑꯗꯨ ꯑꯩꯒꯤ ꯚꯤꯗꯤꯑꯣꯁꯦ ꯃꯌꯥꯝꯅ ꯅꯨꯡꯁꯤꯕꯤꯔꯒ ꯉꯁꯤ ꯑꯩꯒꯤ ꯌꯨꯇꯨꯕꯇꯒꯤ ꯑꯩꯅ ꯍꯥꯏꯅꯤꯡꯉꯤꯁꯦ ꯃꯌꯥꯝꯁꯨ ꯈꯪꯉꯣ꯫ ꯑꯩ ꯃꯊꯪ ꯃꯊꯪ ꯌꯨꯇꯨꯕꯀꯤ ꯖꯔꯅꯤꯁꯦ, ꯑꯩꯒꯤ ꯌꯨꯇꯨꯕꯁꯦ ꯆꯍꯤ 4 ꯁꯨꯔꯦ꯫ ꯑꯁꯤꯒꯤ ꯁꯥꯡꯈ꯭ꯔꯕ ꯌꯨꯇꯨꯕꯀꯤ ꯖꯔꯅꯤꯗ ꯑꯋꯥ ꯅꯨꯡꯉꯥꯏ ꯃꯌꯥꯝ ꯖꯔꯅꯤꯁꯦ, ꯍꯥꯏꯗꯤ ꯃꯤꯅꯤꯠ 10, ꯃꯤꯅꯤꯠ 20, 30ꯗ ꯂꯣꯏ ꯄꯨꯝꯅꯃꯛ ꯑꯩꯅ ꯁꯤꯌꯔ ꯇꯧꯕꯁꯦ ꯀꯩꯅꯣ ꯉꯝꯃꯣꯏꯕ꯫ ꯑꯗꯨꯕꯨ ꯑꯩ ꯁꯝꯅ ꯑꯗꯨꯝ ꯃꯌꯥꯝꯗ ꯑꯗꯨꯝ ꯁꯤꯌꯔ ꯇꯧꯔꯛꯑꯒꯦ꯫ ꯚꯤꯗꯤꯑꯣ ꯌꯦꯡꯕꯤꯔꯤꯕ ꯏꯆꯤꯟ ꯏꯅꯥꯎ, ꯏꯃꯥ, ꯀꯀꯥ, ꯏꯟꯗꯣꯝꯆꯥ, ꯏꯆꯤꯟ ꯏꯅꯥꯎ ꯄꯨꯝꯅꯃꯛꯄꯨ ꯔꯦꯈꯥꯅ ꯏꯀꯣꯛ ꯅꯣꯟꯅ ꯈꯨꯔꯨꯝꯖꯔꯤ꯫ ꯏꯀꯣꯛ ꯅꯣꯟꯅ ꯈꯨꯔꯨꯝꯖꯕꯒ ꯂꯣꯏꯅꯅ ꯍꯟꯅ ꯍꯟꯅ ꯊꯥꯒꯠꯆꯔꯤ꯫ ꯑꯩꯒꯤ ꯚꯤꯗꯤꯑꯣꯁꯦ ꯃꯌꯥꯝꯅ ꯅꯨꯡꯁꯤꯕꯤꯅ ꯑꯩꯒꯤ ꯚꯤꯗꯤꯑꯣꯁꯦ ꯌꯦꯡꯕꯤꯔꯒ ꯉꯁꯤ ꯑꯩꯒꯤ ꯌꯨꯇꯨꯕꯇꯒꯤ ꯑꯍꯥꯟꯕ ꯐꯥꯔꯁ ꯄꯦꯃꯦꯟꯁꯦ ꯐꯪꯕꯅꯤ꯫ ꯑꯩ ꯏꯊꯣꯟꯇꯒꯤꯅ, ꯑꯩ ꯏꯊꯣꯟꯒꯤ ꯑꯋꯥꯃꯟꯅ ꯐꯪꯕ ꯅꯠꯇꯦ, ꯃꯌꯥꯝꯒꯤ ꯅꯨꯡꯁꯤꯅ ꯑꯩꯒꯤ ꯚꯤꯗꯤꯑꯣꯁꯦ ꯌꯦꯡꯕꯤꯔꯒ, ꯁꯤꯌꯔ ꯇꯧꯕꯤꯔꯒ, ꯍꯥꯏꯗꯤ ꯅꯨꯡꯁꯤ ꯅꯨꯡꯁꯤ ꯀꯃꯦꯟ ꯄꯤꯕꯤꯔꯛꯑꯒ, ꯕꯦꯗ ꯀꯃꯦꯟ ꯄꯤꯕꯤꯔꯛꯑꯒ ꯄꯨꯝꯅꯃꯛꯄꯨ ꯍꯟꯅ ꯍꯟꯅ ꯑꯩꯅ ꯊꯥꯒꯠꯆꯔꯤ꯫ ꯉꯁꯤꯁꯦ ꯑꯩ ꯃꯊꯪ ꯃꯊꯪ ꯑꯩꯒꯤ ꯌꯨꯇꯨꯕꯀꯤ ꯖꯔꯅꯤꯁꯦ ꯃꯌꯥꯝꯗ ꯑꯗꯨꯝ ꯑꯩ ꯁꯤꯌꯔ ꯇꯧꯔꯛꯀꯦꯀꯣ꯫ ꯌꯨꯇꯨꯕ ꯖꯔꯅꯤꯁꯦ ꯅꯨꯡꯉꯥꯏꯅ ꯀꯩꯅꯣ ꯇꯧꯅ ꯇꯧꯈꯤꯕ ꯅꯠꯇꯦ꯫ ꯑꯁꯤꯈꯩꯁꯤꯒ ꯑꯋꯥ ꯅꯨꯡꯉꯥꯏ ꯃꯌꯥꯝ ꯌꯥꯎꯔꯤꯃꯤꯀꯣ꯫ ꯌꯨꯇꯨꯕꯁꯦ ꯍꯥꯡꯕ ꯑꯍꯥꯟꯕ ꯑꯍꯥꯟꯕ ꯍꯥꯡꯕ ꯃꯇꯝꯗ ꯑꯩꯁꯦ ꯀꯔꯤꯒꯨꯝꯕ ꯈꯪꯖꯗꯕ꯫ ꯌꯨꯇ꯭ꯌꯨꯕꯁꯦ ꯀꯃꯥꯏꯅ ꯚꯤꯗꯤꯑꯣ ꯅꯝꯗꯣꯏꯅꯣ, ꯀꯃꯥꯏꯅ ꯑꯦꯗꯤꯠ ꯇꯧꯗꯣꯏꯅꯣ, ꯀꯔꯤꯒꯨꯝꯕ ꯑꯃ ꯈꯪꯗꯦꯀꯣ꯫ ꯑꯩꯅ ꯑꯍꯥꯟꯕ ꯃꯣꯕꯥꯏꯜꯒꯁꯦ ꯑꯩꯁꯦ ꯅꯣꯀꯤꯌꯥꯒꯤ ꯑꯩꯈꯣꯏ ꯃꯣꯕꯥꯏꯜ ꯐꯣꯟꯗ ꯍꯥꯏꯗꯤ ꯀꯩꯅꯣ ꯇꯧꯕ ꯀꯦꯃꯦꯔꯥ ꯌꯥꯎꯗꯕ ꯑꯗꯨ ꯄꯥꯏꯖꯔꯝꯕꯅꯦꯕ꯫ ꯃꯣꯕꯥꯏꯜꯒꯁꯦ ꯑꯆꯧꯕ ꯃꯣꯕꯥꯏꯜ ꯄꯥꯏꯕꯁꯦ ꯀꯤꯔꯝꯃꯦꯕ꯫ ꯏꯄꯨꯔꯣꯏꯕꯒꯤ ꯃꯣꯕꯥꯏꯜ ꯑꯆꯧꯕꯗꯣ ꯎꯔꯒ ꯍꯥꯏꯗꯤ ꯃꯤꯒꯤ ꯃꯣꯕꯥꯏꯜꯗꯣ ꯀꯔꯤ ꯀꯔꯤ ꯅꯝꯁꯤꯜꯂꯨꯔꯒ ꯃꯤꯒꯤꯗꯣ ꯌꯥꯗꯅ ꯀꯩꯅꯣ ꯇꯧꯈꯤꯗ꯭ꯔꯥ ꯀꯥꯏ ꯑꯗꯨꯃꯥꯏꯅ ꯀꯤꯔꯝꯕꯅꯦ ꯍꯥꯏꯕ꯫ ꯑꯗꯨ ꯃꯇꯝꯒꯤ ꯃꯇꯨꯡ ꯏꯟꯅ ꯈꯔ ꯑꯗꯨꯝ ꯁꯤꯟꯗꯣꯛꯄ ꯍꯥꯏꯗꯣ, ꯃꯇꯝꯒ ꯃꯇꯨꯡ ꯏꯟꯅ ꯑꯗꯨꯝ ꯆꯠꯄ ꯍꯥꯏꯗꯣ, ꯑꯗꯨꯃꯥꯏꯅ ꯇꯧꯅ ꯀꯔꯤꯝꯕ ꯍꯩꯔꯝꯗꯦ꯫ ꯃꯣꯕꯥꯏꯜ ꯀꯃꯥꯏꯅ ꯍꯥꯏꯗꯤ ꯃꯤꯅ ꯀꯃꯦꯟ ꯄꯤꯔꯛꯑꯁꯨ ꯀꯃꯦꯟꯗꯨꯒꯤ ꯀꯩꯅꯣ ꯀꯩꯁꯨꯝ ꯈꯪꯉꯝꯗꯕꯅꯦ꯫ ꯑꯗꯨꯃꯥꯏꯅ ꯇꯧꯅ ꯑꯩ ꯌꯨꯇ꯭ꯌꯨꯕꯁꯦ ꯍꯧꯈꯤꯕꯅꯦ ꯍꯥꯏꯕ, ꯀꯩꯁꯨꯝ ꯏꯈꯪ ꯈꯪꯖꯗꯅ ꯀꯩꯁꯨꯝ ꯀꯩꯅꯣ ꯇꯧꯗꯅ꯫ ꯍꯧꯖꯤꯛꯁꯨ ꯌꯥꯝꯅ ꯈꯪꯗ꯭ꯔꯤ, ꯍꯧꯖꯤꯛꯁꯨ ꯑꯩꯁꯨ ꯇꯝꯃꯤ ꯌꯨꯇ꯭ꯌꯨꯕꯇꯒꯤ ꯀꯔꯤ ꯀꯔꯤ ꯀꯩꯅꯣ ꯇꯧꯕ ꯍꯥꯏꯁꯦ꯫ ꯑꯗꯨ ꯑꯩꯒꯤ ꯌꯨꯇ꯭ꯌꯨꯕꯀꯤ ꯖꯔꯅꯤꯁꯦ ꯑꯁꯦꯡ ꯑꯁꯦꯡꯕꯅꯦ ꯑꯩꯅ ꯉꯁꯤ ꯌꯨꯇ꯭ꯌꯨꯕ ꯖꯔꯅꯤꯒꯤ ꯃꯌꯥꯝꯗ ꯑꯩꯅ ꯁꯤꯌꯔ ꯇꯧꯔꯛꯇꯣꯏꯁꯦ꯫ ꯑꯍꯥꯟꯕꯗꯤ ꯏꯄꯨꯔꯣꯏꯕꯅꯅꯦ, ꯏꯄꯨꯔꯣꯏꯕꯒꯤ ꯃꯣꯕꯥꯏꯜꯗ ꯍꯥꯏꯗꯤ ꯑꯩꯒꯤ ꯁꯣꯔꯠ, ꯄꯨꯖꯥ, ꯂꯥꯏ ꯈꯨꯔꯨꯝꯕꯒꯤꯅꯦ, ꯚꯤꯗꯤꯑꯣ ꯃꯇꯦꯛ ꯑꯃ ꯂꯩꯕꯗꯤ ꯏꯄꯨꯔꯣꯏꯕꯅ ꯍꯥꯞꯆꯜꯂꯦ꯫ ꯑꯗꯨꯒ ꯃꯤ ꯑꯗꯨꯝ ꯈꯔ ꯈꯔ ꯌꯦꯡꯅꯔꯛꯄꯗ ꯏꯄꯨꯔꯣꯏꯕꯁꯦ ꯈꯔꯅꯤ ꯏꯄꯨꯔꯣꯏꯕꯒꯤ ꯀꯩꯅꯣꯗꯅꯦ, ꯃꯣꯕꯥꯏꯜꯗ ꯚꯤꯗꯤꯑꯣ ꯍꯥꯞꯄꯝꯃꯤꯀꯣ꯫ ꯑꯗꯨꯒ ꯑꯃꯨꯛ ꯑꯩꯒꯤ ꯃꯣꯕꯥꯏꯜ ꯑꯃ ꯂꯩꯕꯤꯔꯦ꯫ ꯃꯣꯕꯥꯏꯜꯁꯦ ꯀꯦꯃꯦꯔꯥꯒ ꯁꯦꯡꯉꯤ ꯁꯦꯡꯗꯦ ꯈꯪꯗꯦꯀꯣ, ꯃꯣꯕꯥꯏꯜ ꯑꯃ ꯂꯩꯔꯦ ꯍꯥꯏꯅ ꯏꯄꯨꯔꯣꯏꯕꯅ ꯐꯩ ꯍꯥꯏꯅ ꯂꯩꯕꯤꯕꯗꯣ, ꯑꯩ ꯍꯨꯃꯥꯡꯒ ꯁꯧꯒꯠꯂꯛꯏꯁꯦ ꯌꯦꯡꯉꯣ, ꯑꯩꯗꯤ ꯋꯥ ꯉꯥꯡꯕꯗꯅꯦ ꯀꯩꯅꯣ ꯇꯧꯕꯁꯤꯒꯅꯦ꯫ ꯑꯗꯨ ꯃꯣꯕꯥꯏꯜꯗꯣ ꯂꯩꯕꯤꯔꯦ, ꯑꯩ ꯑꯗꯨꯝ ꯚꯤꯗꯤꯑꯣꯁꯦ ꯅꯝ ꯅꯝꯅ ꯍꯥꯏꯗꯤ ꯑꯦꯗꯤꯠ ꯇꯧꯕ, ꯑꯩ ꯈꯟꯕꯅ ꯚꯤꯗꯤꯑꯣꯁꯦ ꯅꯝꯃꯒ ꯑꯗꯨꯝ ꯚꯤꯗꯤꯑꯣꯁꯦ ꯑꯗꯨꯝ ꯊꯥꯒꯠꯄ ꯌꯥ ꯃꯥꯜꯂꯦ ꯍꯥꯏꯅ ꯈꯜꯂꯝꯕ꯫ ꯚꯤꯗꯤꯑꯣ ꯑꯦꯗꯤꯠ ꯇꯧꯕꯩꯁꯨ ꯀꯩꯅꯣ ꯃꯊꯧ ꯇꯥꯔꯝꯃꯤꯀꯣ꯫ ꯑꯗꯨꯒ ꯑꯃꯨꯛ ꯊꯝꯅꯦꯜ ꯁꯦꯝꯕꯩꯁꯨ ꯃꯊꯧ, ꯀꯔꯤꯒꯨꯝꯕ ꯑꯃ ꯍꯩꯇꯦꯀꯣ꯫ ꯑꯗꯨ ꯑꯩꯁꯦ ꯏꯆꯥꯁꯤꯡꯗ ꯑꯩꯁꯦ ꯍꯨꯃꯥꯡ ꯀꯟꯅ ꯁꯧꯒꯠꯂꯦ꯫ ꯏꯆꯥꯁꯤꯡꯗ ꯑꯩꯅ ꯍꯥꯏꯗꯤ ꯚꯤꯗꯤꯑꯣ ꯍꯥꯞꯄꯤꯔꯣ, ꯍꯥꯞꯄꯤꯔꯣ, ꯍꯥꯞꯄꯤꯔꯣ꯫ ꯑꯩꯈꯣꯏ ꯅꯧ ꯅꯧꯅ ꯊꯕꯛ ꯑꯃ ꯇꯧꯕ ꯌꯥꯝꯅ ꯍꯔꯥꯎꯕ ꯀꯩꯅꯣ ꯇꯧꯕꯗꯣ꯫ ꯑꯗ ꯍꯥꯞꯄꯤꯔꯣ, ꯍꯥꯞꯄꯤꯔꯣ ꯑꯩꯅ ꯍꯥꯏꯅꯦꯕ꯫ ꯑꯗꯨꯒꯩꯗ ꯏꯆꯥꯗ ꯀꯩꯅꯣ ꯇꯧꯕꯅꯦ, ꯃꯣꯏꯁꯨ ꯂꯥꯏꯔꯤꯛ ꯄꯥꯔꯤ, ꯀꯩꯅꯣ ꯇꯧꯔꯤ, ꯑꯗꯨꯒ ꯍꯥꯞꯄꯤꯒꯦ, ꯑꯩꯅ ꯍꯥꯞꯄꯤꯔꯣꯅꯦ, ꯍꯥꯞꯄꯤꯔꯣꯅꯦ ꯀꯥꯏꯅ ꯑꯩꯅ ꯇꯧꯕꯗꯣ꯫ ꯑꯗꯨꯒꯩꯗꯤ ꯀꯣꯟꯅꯗꯤ ꯍꯥꯏ, ꯁꯤ ꯑꯦꯗꯤꯠ ꯇꯧꯕꯩ ꯃꯊꯧ ꯇꯥꯏ ꯍꯥꯏ, ꯊꯝꯅꯦꯜꯁꯨ ꯍꯥꯞꯄꯩ ꯃꯊꯧ ꯇꯥꯏ ꯍꯥꯏ꯫ ꯑꯗꯨꯃꯥꯏꯅ ꯏꯆꯥꯁꯤꯡꯗꯣ ꯈꯪꯗꯕ ꯈꯪꯗꯕꯁꯤꯡꯁꯦꯀꯣ, ꯏꯆꯥꯁꯤꯡꯗ ꯆꯪꯉ ꯆꯪꯉꯀꯣ, ꯍꯥꯏꯗꯤ ꯍꯩꯖꯤꯟꯕꯗꯀꯣ, ꯑꯩ ꯏꯆꯥꯗ ꯈꯪꯗꯦ, ꯏꯅꯥꯎꯗ ꯈꯪꯗꯦ, ꯗꯦꯁꯥ ꯌꯨꯇꯨꯕꯔ ꯀꯩꯅꯣꯗꯩ ꯈꯪꯗꯦ, ꯀꯩ ꯍꯩꯖꯤꯟꯕꯗ ꯀꯩꯁꯨꯝ ꯀꯥꯏꯗꯦꯀꯣ, ꯑꯐꯕ ꯉꯥꯛꯇꯅꯤꯀꯣ꯫ ꯑꯗꯨꯃꯥꯏꯅ ꯇꯧꯅ ꯌꯨꯇꯨꯕꯁꯦ ꯀꯩꯅꯣ ꯇꯧꯔꯛꯄꯅꯦꯕ꯫ ꯌꯨꯇꯨꯕꯁꯦ ꯀꯩꯅꯣ ꯇꯧꯔꯛꯄꯗ ꯑꯍꯥꯟꯕꯗꯗꯤ ꯑꯩꯗꯤ ꯏꯅꯦꯝꯕꯣꯛ ꯂꯩꯔꯤꯉꯩꯗ ꯑꯩꯒꯤ ꯌꯨꯇꯨꯕꯀꯤ ꯀꯩꯅꯣꯁꯦ ꯆꯍꯤ 4 ꯁꯨꯔꯦꯕꯀꯣ꯫ ꯏꯅꯦꯝꯕꯣꯛ ꯂꯩꯔꯤꯉꯩꯗꯩ ꯑꯩ ꯚꯤꯗꯤꯑꯣꯁꯦ ꯁꯦꯝꯃꯛꯄꯅꯤꯀꯣ꯫ ꯏꯅꯦꯝꯕꯣꯛ ꯂꯩꯔꯤꯉꯩ ꯀꯩꯅꯣꯗꯨꯒ, ꯍꯥꯏꯗꯤ ꯁꯨꯛ ꯌꯥꯝ ꯅꯨꯡꯉꯥꯏꯕ ꯀꯩꯅꯣꯁꯦ, ꯏꯅꯦꯝꯕꯣꯛ ꯀꯩꯅꯣ ꯇꯧꯗꯦ, ꯏꯅꯦꯝꯕꯣꯛ ꯏꯀꯨꯕꯣꯛꯇꯤ ꯑꯩꯒꯤ ꯂꯩꯈꯤꯗꯔꯦ꯫ ꯏꯅꯦꯝꯕꯣꯛ ꯆꯍꯤ 2-3 ꯐꯥꯔꯦꯀꯣ, ꯏꯅꯦꯝꯕꯣꯛ ꯂꯩꯈꯤꯗꯕꯁꯦ꯫ ꯏꯅꯦꯝꯕꯣꯛꯀꯗꯤ ꯃꯨꯛꯕꯥꯡ ꯀꯩ ꯀꯔꯥ ꯇꯧ ꯃꯌꯥꯝꯅꯁꯨ ꯑꯗꯨꯝ ꯚꯤꯗꯤꯑꯣ ꯎꯔꯝꯒꯅꯤꯀꯣ꯫ ꯑꯗꯨꯒ ꯑꯩꯒꯤ ꯌꯨꯇꯨꯕꯀꯤ ꯖꯔꯅꯤꯁꯦ ꯍꯥꯏꯔꯛꯀꯦꯀꯣ꯫ ꯀꯩꯁꯨꯝ ꯈꯪꯗꯕ ꯑꯩꯅ ꯑꯗꯨꯝ ꯚꯤꯗꯤꯑꯣꯁꯦ ꯑꯗꯨꯝ ꯑꯩ ꯅꯨꯡꯇꯤꯒꯤ ꯏꯟꯇꯔꯦꯁꯇꯣ ꯈꯔ ꯈꯔ ꯂꯥꯛꯑꯦꯕ, ꯚꯤꯗꯤꯑꯣ ꯁꯦꯝꯅꯤꯡꯕꯒꯤ ꯈꯣꯠꯅꯤꯡꯕꯒꯤ꯫ ꯍꯥꯏꯗꯤ ꯊꯣꯡ ꯊꯥꯛꯄ ꯈꯣꯠꯄ, ꯑꯩꯁꯦ ꯍꯨꯃꯥꯡꯅꯁꯨ ꯂꯣꯏꯔꯕꯅꯤꯀꯣ, ꯀꯩꯅꯣ ꯇꯧꯕ ꯁꯥꯕ꯫ ꯑꯗꯩ ꯚꯤꯗꯤꯑꯣꯁꯦ ꯑꯩꯒꯤ ꯀꯩꯅꯣꯅꯤ, 1K ꯐꯥꯔꯦ꯫ 1K ꯐꯥꯅ, ꯑꯁ, 1K ꯐꯥꯔꯦ, 1K ꯑꯩꯈꯣꯏ ꯍꯥꯏꯅꯗ꯭ꯔꯅꯤ, ꯏꯁ, 1K ꯐꯥꯔꯒ ꯍꯥꯏꯗꯤ ꯁꯕꯁꯀ꯭ꯔꯥꯏꯕꯔ 1K ꯐꯥꯔꯒ ꯑꯗꯨꯗꯒꯤ ꯀꯩꯅꯣ, ꯋꯥꯆ ꯇꯥꯏꯝ ꯀꯩꯅꯣ, 4000 ꯑꯗꯨ ꯑꯣꯏꯔꯒ ꯀꯩꯅꯣ ꯇꯧꯔꯒ ꯄꯩꯁꯥ ꯐꯪꯉꯤ ꯀꯥꯏꯅ ꯋꯥꯈꯟꯗꯣ ꯀꯩꯅꯣ ꯇꯧꯔꯦꯕ꯫ ꯑꯗꯨꯒ ꯀꯩꯁꯨꯝ ꯈꯪꯗꯦꯀꯣ, ꯒꯨꯒꯜ ꯄꯤꯟ ꯂꯥꯛꯀꯅꯤ, ꯑꯗꯨ ꯂꯥꯛꯀꯅꯤ꯫ ꯑꯩꯈꯣꯏꯒꯤ ꯃꯇꯝꯗ, ꯑꯩꯈꯣꯏꯅ ꯍꯥꯡꯕ ꯃꯇꯝꯗ ꯌꯨꯇꯨꯕꯀꯤ, ꯍꯧꯖꯤꯛ ꯌꯨꯇꯨꯕ ꯀꯩꯅꯣ ꯇꯧꯅ ꯍꯥꯡꯅꯔꯤ ꯃꯌꯥꯝ ꯁꯨꯃꯥꯏꯅ ꯑꯣꯏꯔꯝꯗꯦ ꯍꯥꯏꯕ꯫ ꯈꯔꯇ ꯑꯣꯏꯔꯝꯃꯦ, ꯃꯤꯇꯩꯁꯦ ꯈꯔꯇ ꯑꯣꯏꯔꯝꯃꯦꯕ꯫ ꯑꯗꯨ ꯍꯪꯅꯤꯡꯉꯥꯏꯗꯣ ꯑꯃꯅ ꯑꯃ ꯍꯪꯕ ꯈꯣꯠꯄ ꯑꯗꯨ ꯌꯥꯝ, ꯑꯩꯈꯣꯏꯁꯨ ꯃꯣꯕꯥꯏꯜꯒꯤ ꯃꯔꯝꯗ ꯌꯥꯝ ꯈꯪꯗꯕꯅꯤꯅ ꯍꯪꯕ ꯈꯣꯠꯄ ꯀꯩꯁꯨ ꯌꯨꯇꯨꯕꯀꯤ ꯀꯩꯅꯣ ꯇꯧꯔꯒ ꯍꯧꯖꯤꯛꯇꯤ ꯍꯥꯏꯀꯣ, 10 ꯗꯣꯂꯔ ꯑꯣꯏꯔꯒ ꯍꯥꯏꯗꯤ ꯌꯨꯇꯨꯕꯀꯤ ꯄꯤꯟ ꯀꯩꯅꯣ ꯇꯧꯕ, ꯑꯦꯄ꯭ꯂꯥꯏ ꯇꯧꯕꯩ ꯃꯊꯧ ꯇꯥꯏ, ꯑꯗꯨ ꯇꯥꯏ꯫ ꯑꯗꯨ ꯃꯇꯝꯗꯗꯤ ꯀꯔꯤꯝ ꯈꯪꯗꯦ, ꯑꯩꯗꯤ ꯀꯩꯁꯨꯝꯁꯨ ꯑꯗꯨꯒꯤꯁꯨ ꯇꯧꯈꯤꯗꯦ, ꯀꯩꯁꯨꯝ ꯈꯪꯗꯦꯀꯣ꯫ ꯑꯗꯨꯝ ꯃꯤꯅ ꯑꯗꯨꯒ ꯑꯗꯨꯝ ꯌꯦꯡꯉ ꯌꯦꯡꯉ ꯑꯗꯨꯝ ꯈꯪꯉꯦꯀꯣ, ꯃꯤꯅꯀꯣ ꯒꯨꯒꯜ ꯄꯤꯟ ꯂꯥꯛꯑꯦ, ꯑꯗꯩ ꯚꯤꯗꯤꯑꯣ ꯁꯦꯝꯅꯔꯛꯑꯦ ꯑꯩꯅ ꯑꯗꯨꯒꯩꯗꯤ ꯑꯩꯅ ꯍꯥꯏꯔꯦ, "ꯑꯩꯈꯣꯏꯗꯤ ꯒꯨꯒꯜ ꯄꯤꯟ ꯀꯩꯒꯤ ꯂꯥꯛꯇ꯭ꯔꯤꯅꯣ?" ꯑꯩꯗꯤ ꯈꯪꯗꯦꯕ ꯑꯦꯄ꯭ꯂꯥꯏ ꯇꯧꯕ ꯈꯣꯠꯄ ꯍꯥꯏꯅ꯫ ꯑꯩ ꯑꯗꯨꯝ ꯑꯗꯨꯃꯥꯏꯅ ꯇꯧꯅ ꯑꯗꯨꯝ ꯑꯩꯈꯣꯏ ꯏꯄꯨꯔꯣꯏꯕ ꯑꯗꯨꯒ ꯏꯆꯥꯁꯤꯡꯁꯨ ꯑꯗꯨ ꯌꯥꯝ ꯌꯨꯇꯨꯕꯀꯤ ꯃꯔꯝꯗꯨ ꯑꯗꯨ ꯌꯥꯝ ꯏꯟꯇꯔꯦꯁꯇꯨ ꯌꯥꯎꯗꯦ꯫ ꯏꯄꯨꯔꯣꯏꯕꯅꯤ ꯃꯥ ꯊꯕꯛ ꯇꯧꯕꯅꯤꯅ ꯁꯤ ꯃꯔꯝꯁꯦ ꯏꯟꯇꯔꯦꯁꯇꯨ ꯌꯥꯝ ꯀꯩꯅꯣ ꯇꯧꯗꯦꯕ꯫ ꯑꯩ ꯃꯌꯥꯝꯅꯁꯨ ꯑꯗꯨꯝ ꯈꯜꯂꯝꯒꯅꯤꯀꯣ, ꯑꯩꯒꯤ ꯀꯩꯅꯣ ꯏꯄꯨꯔꯣꯏꯕ ꯀꯩ ꯀꯔꯥ ꯚꯤꯗꯤꯑꯣꯗꯣ꯫ ꯏꯄꯨꯔꯣꯏꯕꯁꯦ ꯈꯔꯁꯨ ꯏꯀꯥꯏꯒꯟꯕ, ꯈꯔꯁꯨ ꯏꯒꯣ ꯍꯥꯏꯇꯥꯔꯦꯀꯣ꯫ ꯉꯁꯤꯗꯤ ꯏꯄꯨꯔꯣꯏꯕ ꯃꯌꯥꯝꯅꯁꯨ ꯈꯟꯒꯅꯤ, ꯃꯄꯨꯔꯣꯏꯕꯕꯨ ꯀꯩꯅꯣ, ꯃꯈꯥꯗ ꯀꯩꯅꯣ ꯇꯧꯔꯤ, ꯕꯗꯅꯥꯝ ꯇꯧꯔꯤ ꯈꯣꯠꯂꯤ ꯀ ꯍꯥꯏꯔꯛꯀꯅꯤꯀꯣ꯫ ꯑꯩ ꯑꯁꯦꯡ ꯑꯁꯦꯡꯕꯅꯦ ꯑꯩꯅ ꯍꯥꯏꯗꯣꯏꯁꯦ꯫ ꯑꯩꯒꯤ ꯌꯨꯇꯨꯕꯁꯦ ꯑꯗꯨꯝ ꯀꯩꯅꯣ ꯇꯧ, ꯚꯤꯗꯤꯑꯣꯁꯦ ꯑꯗꯨꯝ ꯁꯦꯝꯃ ꯁꯦꯝꯃ ꯊꯥꯒꯠꯄꯗ ꯍꯥꯏꯗꯤ ꯑꯩꯁꯦ ꯑꯃꯨꯛ ꯑꯃꯨꯛꯀꯣ, ꯃꯤ ꯑꯣꯏꯅ ꯄꯣꯛꯑꯗꯤꯀꯣ, ꯍꯥꯏꯗꯤ ꯑꯗꯨꯝ ꯏꯁꯥꯁꯦ ꯅꯨꯡꯉꯥꯏꯅ ꯂꯩꯇꯦ꯫ ꯅꯣꯡ ꯐꯥꯗꯣꯛꯁꯨ ꯀꯣꯛ ꯅꯨꯡꯉꯥꯏꯇꯕ ꯂꯥꯛꯏ, ꯑꯔꯨꯝ ꯑꯗꯨꯝ ꯀꯩꯅꯣ ꯇꯧꯕ ꯈꯣꯠꯄ ꯂꯥꯛꯏꯀꯣ꯫ ꯏꯄꯨꯔꯣꯏꯕ ꯍꯥꯏꯅꯤ, "ꯅꯪ ꯍꯥꯏꯗꯤ ꯚꯤꯗꯤꯑꯣ ꯍꯥꯏꯗꯤ ꯃꯣꯕꯥꯏꯜꯗ ꯄꯥꯏꯅ ꯑꯗꯨꯝ ꯚꯤꯗꯤꯑꯣ ꯀꯩꯅꯣꯁꯦ ꯃꯣꯕꯥꯏꯜꯁꯦ ꯌꯦꯡ ꯅꯃꯤꯠꯇꯣ ꯆꯣꯠꯂꯅꯤ, ꯑꯗꯨꯅ ꯅꯀꯣꯛ ꯅꯨꯡꯉꯥꯏꯇ꯭ꯔꯤꯅꯤꯀꯣ"꯫ ꯑꯩꯈꯣꯏ ꯌꯨꯇꯨꯕ ꯄꯥꯏꯕ ꯑꯩꯈꯣꯏ ꯃꯁꯦꯟꯅꯤ ꯃꯤꯇꯩ, ꯑꯩꯈꯣꯏꯒꯤ ꯚꯤꯗꯤꯑꯣꯗꯤ ꯑꯩꯈꯣꯏ ꯃꯤꯇꯩ ꯈꯔꯇꯅꯦꯕ ꯌꯦꯡꯉꯤꯁꯦ꯫ ꯑꯗꯨꯅ ꯑꯩꯈꯣꯏ ꯏꯆꯤꯟ ꯏꯅꯥꯎ ꯍꯥꯄꯛꯄ ꯚꯤꯗꯤꯑꯣꯁꯤꯁꯨ ꯌꯦꯡꯉꯒ ꯀꯃꯦꯟ ꯊꯥꯕ ꯀꯣ, ꯑꯩꯒꯤ ꯃꯌꯥꯝꯒꯤ ꯚꯤꯗꯤꯑꯣ ꯌꯦꯡꯉ ꯑꯩꯒꯤꯁꯨ ꯃꯌꯥꯝꯅ ꯌꯦꯡꯕꯤꯗꯣꯏꯅꯦꯕ꯫ ꯑꯗꯨꯃꯥꯏꯅ ꯇꯧꯅ ꯍꯥꯏꯗꯤ ꯚꯤꯗꯤꯑꯣ ꯍꯥꯏꯗꯤ ꯌꯦꯡꯕ ꯈꯣꯠꯄ ꯀꯣꯛ ꯅꯨꯡꯉꯥꯏꯔꯛꯇꯕ ꯌꯥꯎꯔꯁꯨ ꯉꯥꯏꯍꯥꯛꯀ ꯍꯤꯞꯄꯁꯦ ꯏꯄꯨꯔꯣꯏꯕꯅ ꯁꯥꯎ, "ꯅꯪ ꯌꯨꯇꯨꯕ ꯊꯥꯗꯣꯛꯈ꯭ꯔꯣ, ꯅꯪ ꯌꯨꯇꯨꯕꯇꯩ ꯄꯩꯁꯥ ꯐꯪꯗꯦ, ꯅꯪ ꯁꯨꯛ ꯌꯥꯝ ꯀꯨꯏꯕ ꯍꯥꯞꯄꯛꯏꯁꯤ ꯅꯪ ꯄꯩꯁꯥ ꯐꯪꯉꯕ?" ꯍꯥꯏꯅ ꯏꯄꯨꯔꯣꯏꯕꯅ ꯍꯥꯏꯕꯗꯨꯒ ꯁꯥꯎꯁꯨ ꯁꯥꯎꯅꯤꯡꯉꯤ꯫ ꯑꯗꯨꯒ ꯑꯩ ꯈꯜꯂꯦꯀꯣ, ꯑꯃꯨꯛꯁꯨ ꯀꯣꯛ ꯏꯁꯥꯗ ꯅꯨꯡꯉꯥꯏꯔꯛꯇꯗꯤꯀꯣ, "ꯑꯦ, ꯌꯨꯇꯨꯕꯁꯦ ꯇꯧꯔꯔꯣꯏ, ꯑꯩ ꯊꯥꯗꯣꯛꯈ꯭ꯔꯒꯦ, ꯇꯧꯔꯔꯣꯏ" ꯍꯥꯏꯗꯤ꯫ ꯑꯗꯨꯒ ꯑꯩ ꯑꯃꯨꯛ ꯍꯥꯏꯗꯤ ꯀꯣꯛ ꯆꯤꯛꯄ, ꯀꯣꯛ ꯉꯥꯎꯕꯁꯦ ꯐꯔ ꯃꯇꯨꯡꯗ ꯃꯣꯏ ꯚꯤꯗꯤꯑꯣꯁꯦ ꯑꯗꯨꯝ ꯁꯦꯝꯅꯤꯡꯉꯦꯕ꯫ ꯑꯗꯨ ꯁꯦꯝꯅꯤꯡꯉꯗꯤ ꯍꯥꯏꯗꯤ ꯄꯨꯔꯥ ꯈꯣꯟꯊꯤ ꯆꯥ ꯆꯥꯅ ꯍꯥꯏꯗꯤ ꯃꯌꯥꯝ ꯄꯨꯝꯅꯃꯛꯁꯨ ꯇꯧꯅꯔꯝꯒꯅꯤꯀꯣ ꯍꯧꯖꯤꯛꯀꯣ꯫ ꯑꯩꯅ ꯉꯁꯤ ꯚꯤꯗꯤꯑꯣ ꯁꯦꯝꯖꯔꯛꯏꯁꯦ, ꯉꯁꯤ ꯅꯧ ꯅꯧꯅ ꯍꯥꯏꯗꯤ ꯌꯨꯇꯨꯕ ꯍꯥꯡꯉꯛꯄ ꯏꯆꯤꯟ ꯏꯅꯥꯎ ꯄꯨꯝꯅꯃꯛꯁꯦ ꯑꯩꯒꯤ ꯚꯤꯗꯤꯑꯣꯁꯤꯒꯩꯅꯦ꯫ ꯑꯩ ꯁꯞꯄꯣꯔꯠ ꯇꯧꯔꯝꯗꯕ, ꯈꯪꯗꯦ, ꯃꯄꯨꯔꯣꯏꯕ ꯈꯪꯗꯦ, ꯃꯥꯒꯤ ꯐꯦꯃꯤꯂꯤ ꯈꯪꯗꯦ, ꯑꯩꯅ ꯇꯧꯕꯤꯌꯨ ꯍꯥꯏꯅ ꯍꯥꯏꯅꯤꯡꯉꯤꯀꯣ꯫ ꯌꯥꯝ ꯋꯥꯅ ꯍꯥꯏꯗꯤ ꯌꯨꯝꯒꯤ ꯊꯕꯛ ꯄꯨꯝꯅꯃꯛꯁꯦ ꯁꯨꯔꯒ ꯈꯣꯟꯊꯤ ꯆꯥꯔꯒ ꯍꯥꯏꯗꯤ ꯚꯤꯗꯤꯑꯣ ꯑꯃꯁꯨ ꯁꯦꯝꯒꯅꯤ ꯍꯥꯏꯅ ꯌꯨꯇꯨꯕꯇ ꯊꯥꯡꯒꯠꯂꯛꯏꯕꯗꯣ, ꯑꯗꯨꯈꯩꯗꯨꯒ ꯁꯞꯄꯣꯔꯠ ꯇꯧꯕꯤꯌꯨ ꯍꯥꯏꯅꯤꯡꯉꯤꯀꯣ꯫ ꯑꯩꯉꯣꯟꯗ ꯀꯩꯅꯣ ꯇꯧꯔꯤꯁꯦ, ꯑꯩ ꯈꯣꯟꯊꯤ ꯆꯥ ꯆꯥꯅ ꯑꯩꯅ ꯍꯥꯏꯗꯤ ꯍꯥꯏꯅꯤ, ꯅꯪꯁꯨ ꯀꯩꯅꯣ ꯊꯥꯎ, ꯍꯥꯏꯗꯤ ꯀꯩꯅꯣ ꯕꯣꯔꯥ ꯅꯨꯡꯔꯥ ꯍꯧ ꯈꯣꯠꯅ ꯊꯥꯎ ꯌꯥꯝ ꯆꯥꯅ ꯅꯁꯥꯗꯣ ꯀꯩꯅꯣ ꯇꯧꯔꯅꯤ꯫ ꯍꯧꯖꯤꯛꯇꯤ ꯑꯩꯅ ꯅꯨꯡꯗꯥꯡꯁꯨ ꯆꯥꯛ ꯆꯥꯕ ꯇꯣꯛꯑꯦ ꯍꯥꯏꯕ꯫ ꯅꯨꯡꯗꯥꯡ ꯆꯥꯛ ꯆꯥꯗ꯭ꯔꯦ ꯀꯨꯏꯔꯦ, ꯆꯍꯤ 2 3ꯗꯩ ꯑꯩꯅ ꯅꯨꯡꯗꯥꯡꯁꯦ ꯍꯥꯏꯗꯤ ꯆꯥꯗ꯭ꯔꯦ ꯍꯥꯏꯕ ꯆꯥꯛꯁꯦ꯫ ꯑꯩ ꯈꯥꯂꯤ 12ꯒꯤꯇꯅꯦ ꯑꯩ ꯆꯥꯛ ꯆꯥꯔꯤꯁꯦ, ꯃꯨꯛꯕꯥꯡ ꯇꯧꯔꯤꯁꯦ꯫ ꯑꯩ ꯑꯅꯝꯕꯗ 12ꯗꯇꯅꯦ ꯑꯩ ꯃꯨꯛꯕꯥꯡ ꯇꯧꯔꯤꯁꯦ, ꯅꯨꯡꯗꯥꯡ ꯃꯨꯛꯕꯥꯡ ꯇꯧꯗꯦꯕ꯫ ꯑꯗꯨꯃꯥꯏꯅ ꯇꯧꯅ ꯈꯣꯟꯊꯤ ꯆꯥ ꯆꯥꯅ ꯑꯩꯅ ꯌꯨꯇꯨꯕꯁꯦ ꯃꯊꯛꯇ ꯍꯥꯏꯗꯤ ꯄꯨꯈꯠꯂꯛꯏꯁꯦ ꯃꯌꯥꯝꯒꯤ ꯑꯩꯉꯣꯟꯗ ꯅꯨꯡꯁꯤꯕꯤꯕꯒ ꯂꯣꯏꯅꯅ ꯑꯩꯅ ꯄꯨꯈꯠꯂꯛꯏꯁꯦ꯫ ꯑꯁꯨꯃꯥꯏꯅ ꯃꯌꯥꯝ, ꯏꯆꯤꯜ ꯏꯅꯥꯎ ꯄꯨꯝꯅꯃꯛ ꯌꯨꯇꯨꯕ ꯍꯥꯏꯗꯤ ꯅꯧ ꯅꯧꯅ ꯍꯥꯡꯉꯤꯕ ꯏꯆꯤꯜ ꯏꯅꯥꯎ ꯄꯨꯝꯅꯃꯛ, ꯋꯥ ꯉꯥꯡꯕ ꯑꯩ ꯊꯣꯛꯇꯔꯦꯀꯣ꯫ ꯅꯧ ꯅꯧꯅ ꯌꯨꯇꯨꯕ ꯍꯥꯡꯉꯤꯕ ꯏꯆꯤꯜ ꯏꯅꯥꯎ ꯄꯨꯝꯅꯃꯛꯄꯨ ꯋꯥꯈꯜ ꯍꯥꯏꯗꯤ ꯄꯤꯛꯊꯕꯤꯒꯅꯨ, ꯋꯥꯈꯜ ꯁꯣꯟꯊꯕꯤꯒꯅꯨ, ꯚꯤꯗꯤꯑꯣ ꯅꯨꯡꯇꯤꯒꯤ ꯍꯥꯞꯄꯤꯌꯨ꯫ ꯍꯥꯏꯗꯤ ꯉꯥꯡꯅꯒꯗꯕ ꯃꯤꯗꯤ ꯑꯗꯨꯝ ꯉꯥꯡꯅꯗꯣꯏꯅꯤ꯫ ꯑꯩꯈꯣꯏꯅ ꯇꯧꯔꯤ ꯊꯕꯛꯁꯦ ꯑꯂꯥꯏꯕ ꯊꯕꯛ ꯅꯠꯇꯦꯕ꯫ ꯌꯨꯝꯒꯤ ꯄꯨꯝꯅꯃꯛ, ꯏꯆꯥꯗꯩ ꯏꯁꯨꯗꯒꯤ ꯁ꯭ꯀꯨꯜ ꯆꯠꯄ ꯈꯪꯗꯦ, ꯄꯨꯝꯅꯃꯛ ꯍꯥꯏꯗꯤ ꯊꯕꯛ ꯏꯄꯨꯔꯣꯏꯕ ꯆꯠꯄ, ꯆꯥꯕ ꯊꯛꯄ ꯄꯨꯝꯅꯃꯛꯇ ꯌꯦꯡꯉ ꯃꯇꯨꯡꯗ ꯑꯩꯈꯣꯏꯅ ꯚꯤꯗꯤꯑꯣꯁꯦ ꯁꯦꯝꯃ ꯊꯥꯡꯒꯠꯂꯤꯃꯦꯕ꯫ ꯑꯗꯨ ꯉꯥꯡꯅꯒꯗꯕ ꯃꯤꯗꯤ ꯇꯦꯁꯥ ꯇꯧꯔꯁꯨ ꯉꯥꯡꯅꯅꯤ꯫ ꯑꯗꯨꯕꯨ ꯍꯥꯏꯗꯤ ꯕꯦꯗ ꯀꯃꯦꯟ ꯂꯥꯛꯑꯗꯤ ꯃꯌꯥꯝ ꯈꯜꯂꯣ, ꯌꯨꯇꯨꯕꯇ ꯆꯥꯎꯈꯠꯂꯛꯏꯃꯤ ꯍꯥꯏꯅ꯫ ꯑꯍꯥꯟꯕꯗꯤ ꯑꯩꯁꯨ ꯈꯪꯉꯝꯗꯦꯕ꯫ ꯕꯦꯗ ꯀꯃꯦꯟ ꯂꯥꯛꯏꯗꯤ ꯌꯨꯇꯨꯕꯁꯦ ꯍꯥꯏꯗꯤ ꯃꯁꯥ ꯃꯁꯥꯒꯤ ꯆꯦꯅꯦꯜꯁꯦ ꯆꯥꯎꯈꯠꯂꯛꯏꯃꯤ ꯍꯥꯏꯕ꯫ ꯕꯦꯗ ꯀꯃꯦꯟ ꯂꯥꯛꯇꯗꯤ ꯌꯨꯇꯨꯕ ꯆꯥꯎꯈꯠꯇꯦ ꯍꯥꯏꯕ꯫ ꯑꯗꯨꯃꯥꯏꯅ ꯈꯜꯂꯒ ꯑꯐꯕꯗ ꯆꯤꯡꯁꯤꯜꯂꯒ ꯚꯤꯗꯤꯑꯣ ꯍꯥꯞꯄ ꯂꯦꯞꯄꯤꯒꯅꯨ꯫ ꯑꯩꯅ ꯉꯁꯤ ꯌꯨꯇꯨꯕꯇꯒꯤ ꯐꯥꯔꯁ ꯄꯦꯃꯦꯟ ꯐꯪꯕ ꯉꯝꯃꯒ ꯃꯌꯥꯝ ꯀꯔꯤꯒꯤ ꯉꯝꯃꯣꯏꯗꯣꯏꯅꯣ ꯍꯥꯏꯕ? ꯃꯤ ꯄꯨꯝꯅꯃꯛ ꯌꯦꯡꯉꯨꯅꯦ, ꯌꯨꯇꯨꯕ ꯀꯩꯅꯣ ꯇꯧꯔꯒ ꯒꯥꯔꯤ ꯂꯩꯔꯦ, ꯌꯨꯝ ꯁꯥꯔꯦ꯫ ꯑꯍꯥꯟꯕꯗ ꯑꯩ ꯈꯜꯂꯝꯃꯤꯀꯣ, ꯑꯍꯥꯟꯕ ꯈꯜꯂꯝ ꯃꯣꯏꯁꯦ ꯍꯥꯏꯖꯤꯜꯂꯤꯔꯥ? ꯍꯥꯏꯖꯤꯜꯂꯤꯔꯥ ꯃꯣꯏꯁꯦ ꯄꯩꯁꯥ ꯐꯪꯗꯕꯁꯨ ꯐꯪꯉꯦ, ꯐꯪꯉꯦ ꯈꯣꯠꯂꯦ, ꯀꯩꯅꯣ ꯇꯧꯔꯦ ꯀꯥꯏꯅ꯫ ꯑꯩꯒꯤ ꯀꯩꯅꯣ ꯍꯥꯏꯁꯦ, ꯑꯩꯁꯦ ꯌꯥꯝꯅ ꯄꯩꯁꯥ ꯐꯪꯕ ꯅꯠꯇꯦꯀꯣ, ꯃꯌꯥꯝꯁꯨ ꯈꯪꯉꯤꯀꯣ, $100 ꯑꯣꯏꯔꯒ ꯌꯨꯇꯨꯕ ꯄꯦꯃꯦꯟ ꯐꯪꯉꯦ ꯍꯥꯏꯁꯦ꯫ ꯑꯩꯒꯤ ꯌꯨꯇꯨꯕꯇꯒꯤꯅꯦ ꯃꯦꯁꯦꯖ ꯑꯃ ꯂꯥꯛꯑꯦꯀꯣ, ꯑꯦꯀꯥꯎꯟ ꯅꯝꯕꯔ ꯄꯤꯔꯛꯑꯣ ꯍꯥꯏꯅ꯫ ꯍꯥꯏꯗꯤ ꯑꯦꯀꯥꯎꯟ ꯅꯝꯕꯔꯗꯤ ꯑꯩꯒꯤꯗꯤ ꯀꯩꯅꯣꯁꯨ ꯑꯦꯀꯥꯎꯟ ꯑꯩ ꯏꯁꯥꯒꯤꯅꯦ, ꯑꯦꯀꯥꯎꯟ ꯍꯥꯡꯕꯁꯨ ꯂꯩꯇꯦꯕ꯫ ꯑꯗꯣ ꯏꯄꯨꯔꯣꯏꯕꯒ ꯑꯩꯒ ꯖꯣꯏꯟ ꯑꯦꯀꯥꯎꯟ ꯑꯩꯈꯣꯏꯒꯤ ꯍꯥꯡꯕ ꯂꯩꯌꯦꯕ꯫ ꯑꯗꯨ ꯖꯣꯏꯟ ꯑꯦꯀꯥꯎꯟꯗꯣ ꯑꯗꯨꯃꯥꯏꯅ ꯇꯧꯅ ꯅꯝꯕꯔ ꯍꯥꯞꯈ꯭ꯔꯦꯕ꯫ ꯊꯥ 3-4 ꯃꯃꯥꯡꯗ ꯍꯥꯞꯈ꯭ꯔꯦꯀꯣ꯫ ꯑꯩꯒꯤ ꯗꯣꯂꯔꯁꯨ ꯂꯥꯛꯄ ꯍꯧꯒꯠꯂꯛꯑꯦꯕ꯫ ꯑꯗꯨꯃꯥꯏꯅ ꯇꯧꯅ ꯑꯩꯗꯤ ꯀꯩꯅꯣ ꯇꯧꯔꯒ ꯌꯥꯝ ꯋꯥꯅ, ꯌꯥꯝ ꯋꯥꯅ ꯑꯩꯗꯤ ꯃꯌꯥꯝꯅ ꯑꯩꯉꯣꯟꯗ ꯅꯨꯡꯁꯤꯕꯤꯕꯗꯒꯤ ꯌꯨꯇꯨꯕꯀꯤ ꯄꯦꯃꯦꯟꯁꯦ ꯉꯁꯤ ꯐꯥꯔꯁ ꯄꯦꯃꯦꯟꯁꯦ ꯐꯪꯕ ꯉꯝꯃꯤ꯫ ꯌꯥꯝꯕ ꯂꯤꯛꯄ ꯑꯁꯤꯗꯤ ꯀꯩꯁꯨꯝ ꯅꯠꯇꯦꯀꯣ꯫ ꯑꯗꯣ ꯌꯨꯇꯨꯕ ꯅꯧ ꯅꯧꯅ ꯍꯥꯡꯕ ꯌꯨꯇꯨꯕ ꯏꯆꯤꯟ ꯏꯅꯥꯎꯗ ꯑꯩꯅꯅꯦ, ꯏꯆꯥ ꯈꯪꯗꯦ, ꯑꯩꯅ ꯑꯗꯨꯝ ꯃꯌꯥꯝꯗꯅꯦ ꯋꯥꯍꯩ ꯈꯔ ꯑꯗꯨꯝ ꯍꯥꯏꯖꯔꯝꯒꯦꯀꯣ꯫ ꯍꯥꯏꯗꯤ ꯑꯩꯈꯣꯏ ꯌꯨꯇꯨꯕ, ꯑꯩꯈꯣꯏꯒꯤ ꯚꯤꯗꯤꯑꯣꯁꯦ ꯍꯥꯏꯗꯤ ꯅꯣꯡꯃ ꯍꯥꯞꯄꯒ ꯊꯥ ꯑꯃ ꯃꯇꯨꯡꯗ, ꯍꯞꯇꯥ ꯑꯃ ꯃꯇꯨꯡꯗ ꯑꯗꯨꯃꯥꯏꯅ ꯍꯥꯞꯄꯤꯒꯅꯨꯀꯣ꯫ ꯑꯩ ꯑꯦꯛꯖꯥꯝꯄꯜ ꯑꯃ ꯄꯤꯔꯝꯒꯦꯕ꯫ ꯀꯩꯅꯣꯁꯦ, ꯑꯩꯈꯣꯏ ꯌꯦꯡꯉꯨꯗꯨ, ꯇ꯭ꯔꯦꯟꯗ ꯑꯩꯈꯣꯏ ꯇꯣꯡꯉꯒ ꯇ꯭ꯔꯦꯟꯗ ꯂꯥꯛꯄꯗ ꯑꯩꯈꯣꯏ ꯄꯣꯠ ꯌꯣꯟꯕ ꯃꯌꯥꯝ ꯂꯥꯛꯇ꯭ꯔꯥ? ꯉꯥꯏꯍꯥꯛ ꯂꯩꯔꯒ ꯆꯅꯥ, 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 ꯉꯥꯏꯍꯥꯛ ꯂꯩꯔꯒ ꯃꯝꯐꯂꯤ, ꯃꯝꯐꯂꯤ, ꯉꯥꯏꯍꯥꯛ ꯂꯩꯔꯒ ꯖꯍꯥꯜ ꯃꯣꯔꯤ, ꯖꯍꯥꯜ ꯃꯣꯔꯤ, ꯉꯥꯏꯍꯥꯛ ꯂꯩꯔꯒ ꯆꯥꯏ, ꯆꯥꯏ꯫ ꯑꯃꯨꯛ ꯆꯠꯈ꯭ꯔꯅꯤ, ꯑꯃꯨꯛ ꯍꯪꯅ ꯑꯃꯨꯛ ꯖꯍꯥꯜ ꯃꯣꯔꯤ, ꯆꯥꯏ, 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 ꯆꯅꯥ, ꯆꯅꯥ, ꯃꯝꯐꯂꯤ, ꯑꯃꯨꯛ ꯍꯪꯒꯠ ꯍꯟꯗ, ꯍꯪꯒꯠ ꯍꯟꯗ ꯂꯥꯛꯄꯗꯣ꯫ ꯆꯥꯅꯤꯡꯉꯝꯗꯕ ꯑꯩꯈꯣꯏꯁꯨ ꯉꯥꯏꯍꯥꯛꯇꯤ ꯑꯗꯨꯝ ꯃꯤꯠꯇꯨꯒ ꯆꯠꯊꯣꯛ ꯆꯠꯁꯤꯟ, ꯆꯠꯊꯣꯛ ꯆꯠꯁꯤꯟ ꯎꯕꯗꯣ, ꯑꯗꯣ ꯆꯥꯅꯤꯡꯉꯛꯄꯅꯤ, ꯂꯩꯅꯤꯡꯉꯛꯄꯅꯤꯒ꯫ ꯑꯗꯨꯒꯩꯗꯤ ꯂꯩꯔꯒ ꯑꯗꯨꯝ ꯑꯩꯈꯣꯏꯁꯨ ꯆꯥꯔꯦꯗꯅ꯫ ꯑꯗꯨꯃꯥꯏꯅ ꯍꯥꯏꯗꯤ ꯃꯌꯥꯝꯅ, ꯍꯥꯏꯗꯤ ꯅꯧ ꯅꯧꯅ ꯍꯪꯉꯛꯄ ꯏꯆꯤꯟ ꯏꯅꯥꯎ ꯄꯨꯝꯅꯃꯛꯅ ꯌꯨꯇꯨꯕꯁꯦ ꯅꯨꯡꯇꯤꯒꯤ ꯁꯥꯡꯅ ꯍꯥꯞꯄꯤꯗꯁꯨ 5 ꯃꯤꯅꯤꯠ ꯈꯪꯗꯦ, ꯔꯤꯜ ꯈꯪꯗꯦ, ꯌꯨꯇꯨꯕꯇ ꯅꯨꯡꯇꯤꯒꯤ ꯚꯤꯗꯤꯑꯣ ꯑꯞꯂꯣꯗ ꯇꯧꯕꯤꯌꯨ ꯍꯥꯏꯕ꯫ ꯑꯗꯨ ꯃꯌꯥꯝꯅ ꯎꯔꯒꯅꯦꯕ, ꯍꯥꯏꯗꯤ ꯅꯣꯡꯃ ꯎꯔꯝꯒꯅꯤ, ꯑꯗꯨꯒ ꯑꯃꯨꯛ ꯍꯌꯦꯡꯁꯨ ꯑꯗꯨꯝ ꯎꯔꯅꯤ, ꯃꯊꯪ, "ꯀꯔꯤꯅꯣ ꯃꯥꯏ ꯚꯤꯗꯤꯑꯣꯁꯦ?" ꯍꯥꯏꯁꯦ꯫ ꯑꯗꯨꯒ ꯌꯦꯡꯅꯤꯡꯉꯛꯄ ꯐꯥꯎꯔꯦꯕ, ꯃꯌꯥꯝꯅ ꯚꯤꯗꯤꯑꯣ ꯑꯝꯇ ꯌꯦꯡꯒꯦꯅꯦ, ꯅꯨꯡꯉꯥꯏꯔꯗꯤ꯫ ꯑꯗꯨꯒꯩꯗꯨꯒ ꯃꯌꯥꯝ ꯑꯗꯨꯝ ꯁꯤꯌꯔ, ꯃꯌꯥꯝꯅ ꯅꯨꯡꯁꯤꯕꯤꯔꯗꯤ ꯁꯤꯌꯔ ꯑꯗꯨꯝ ꯇꯧꯕꯤꯔꯒ ꯑꯗꯨꯃꯥꯏꯅ ꯇꯧꯅ ꯌꯨꯇꯨꯕꯁꯦ ꯑꯗꯨꯝ ꯆꯥꯎꯈꯠꯂꯛꯇꯣꯏꯅꯦꯕ ꯑꯩꯈꯣꯏ ꯆꯦꯅꯦꯜꯁꯦ꯫ ꯑꯩꯁꯦ ꯀꯔꯤ ꯍꯥꯏꯅꯣ ꯈꯪꯗꯔꯦ, ꯋꯥ ꯉꯥꯡꯕꯒ ꯑꯃ ꯊꯣꯛꯇꯔꯦ꯫ ꯋꯥ ꯚꯤꯗꯤꯑꯣꯁꯦ ꯁꯦꯝꯗ꯭ꯔꯤꯉꯩ ꯃꯃꯥꯡꯗꯗꯤ ꯃꯌꯥꯝꯒꯤ, ꯍꯥꯏꯗꯤ ꯃꯌꯥꯝꯗꯅꯦ ꯑꯩ ꯁꯤꯌꯔ ꯇꯧꯅꯤꯡꯕ ꯃꯌꯥꯝ ꯂꯩꯀꯣ꯫ ꯚꯤꯗꯤꯑꯣꯁꯦ ꯁꯦꯝꯃ ꯃꯇꯨꯡꯗꯗꯤ ꯂꯣꯏ ꯀꯥꯎꯈꯤꯕꯅ ꯑꯩ ꯍꯧꯖꯤꯛ ꯃꯌꯥꯝꯅ ꯍꯥꯏꯐꯝ ꯈꯪꯗꯔꯦ ꯍꯥꯏꯗꯣ, ꯍꯔꯥꯎꯁꯨ ꯍꯔꯥꯎꯕ, ꯑꯗꯩ ꯃꯌꯥꯝꯗꯁꯨ ꯃꯌꯥꯝꯒꯤ ꯉꯁꯤ ꯃꯌꯥꯝꯅ ꯀꯩꯅꯣ ꯇꯧꯔꯒꯅꯦꯕ ꯑꯩꯈꯣꯏꯅ ꯚꯤꯗꯤꯑꯣꯁꯦ ꯑꯩꯈꯣꯏꯒꯤ ꯆꯦꯅꯦꯜꯕꯨꯗꯤ ꯌꯥꯝꯅ ꯆꯥꯎꯗ꯭ꯔꯤ꯫ ꯑꯩꯒꯤꯁꯦ ꯍꯧꯖꯤꯛꯁꯦ ꯀꯩꯅꯣꯇꯅꯤꯀꯣ, 12Kꯇꯅꯤ ꯑꯩꯒꯤ ꯑꯣꯏꯖꯔꯤꯁꯦ꯫ ꯑꯗꯨ ꯑꯣꯏꯔꯁꯨ ꯃꯌꯥꯝꯅ ꯑꯗꯨꯝ ꯃꯊꯪ ꯚꯤꯗꯤꯑꯣ ꯑꯗꯨꯝ ꯑꯩꯈꯣꯏꯅ ꯍꯥꯞꯆꯔꯛꯄꯗ ꯃꯌꯥꯝꯅ ꯅꯨꯡꯁꯤꯕꯤꯅ ꯑꯗꯨꯝ ꯌꯦꯡꯕꯤꯌꯨ ꯍꯥꯏꯅ ꯍꯥꯏꯅꯤꯡꯉꯤꯀꯣ꯫ ꯑꯩꯒꯤ ꯀꯩꯅꯣꯁꯦ, ꯍꯥꯏꯗꯤ ꯃꯔꯛꯇ ꯑꯩꯒꯤꯁꯦ ꯈꯪꯉꯕ, ꯑꯩ ꯆꯍꯤ 2 ꯃꯃꯥꯡꯗꯅꯦ ꯑꯩꯒꯤ ꯄꯦꯃꯦꯟ ꯗꯣꯂꯔꯒ ꯂꯥꯛꯎꯔꯕꯅꯦꯕ꯫ ꯑꯗꯨ ꯑꯩ ꯀꯩꯅꯣ ꯇꯧꯕꯗꯨꯒ ꯑꯩꯗꯤ ꯃꯅꯤꯄꯨꯔꯒꯤ ꯏꯔꯥꯡ ꯀꯩꯅꯣ ꯂꯥꯛꯑꯦ, ꯚꯤꯗꯤꯑꯣꯁꯦ ꯆꯥꯡ ꯅꯥꯏꯅ ꯍꯥꯞꯄ ꯉꯝꯗ꯭ꯔꯦ, ꯑꯗꯨꯃꯥꯏꯅ ꯇꯧ ꯈꯣꯠꯅ, ꯗꯣꯂꯔꯗꯣ ꯑꯩ ꯀꯛꯊꯈ꯭ꯔꯦꯀꯣ꯫ ꯑꯗꯨ ꯍꯟꯗꯛꯀꯤ ꯆꯍꯤꯒꯤ ꯑꯅꯤ ꯑꯩꯒꯤ ꯗꯣꯂꯔꯁꯦ ꯀꯩꯅꯣ ꯐꯥꯔꯒ ꯑꯩ ꯌꯨꯇꯨꯕꯇ ꯄꯦꯃꯦꯟ ꯐꯪꯕꯁꯦ, ꯍꯥꯏꯗꯤ ꯀꯌꯥ ꯐꯪꯉꯤ, ꯑꯁꯤꯛ ꯐꯪꯉꯤ ꯍꯥꯏꯁꯦ ꯍꯥꯏꯕ ꯌꯥꯗꯦ ꯍꯥꯏꯕꯅꯤꯅꯅꯦ, ꯑꯩ ꯑꯗꯨꯝ 100 ꯗꯣꯂꯔ, 1 ꯗꯣꯂꯔꯗ ꯍꯥꯏꯕꯅꯤ, 86.1 ꯍꯥꯏꯅ ꯏꯄꯨꯔꯣꯏꯕꯅ ꯍꯥꯏꯔꯝꯃꯤ꯫ ꯑꯗꯨꯃꯥꯏꯅ ꯈꯜꯂꯒ ꯑꯗꯨꯝ ꯑꯩ 100 ꯗꯣꯂꯔ ꯈꯔ ꯍꯦꯜꯂꯤ, ꯑꯗꯨꯒꯤ ꯑꯗꯨꯝ ꯀꯩꯅꯣꯗꯣ ꯐꯪꯕꯅꯦꯕ꯫ ꯑꯗꯨ ꯁꯤꯒꯤ ꯖꯔꯅꯤꯁꯤꯒ ꯑꯩꯉꯣꯟꯗ ꯃꯇꯦꯡ ꯄꯥꯡꯕꯤꯕꯁꯦ, ꯑꯩꯒꯤꯁꯦ ꯄ꯭ꯔꯤꯟ ꯂꯥꯛꯇꯅ ꯑꯩꯅ ꯌꯥꯝ ꯋꯥꯈꯤꯕꯅꯦ꯫ ꯑꯗꯨꯝ ꯋꯥꯈꯜꯁꯦ ꯑꯗꯨꯝ ꯆꯤꯟꯇꯥ ꯑꯃ ꯑꯣꯏꯕꯅꯦ, ꯃꯤꯒꯤꯗꯤ ꯂꯥꯛꯑꯒ ꯑꯩꯒꯤꯗꯤ ꯄ꯭ꯔꯤꯟꯁꯦ ꯂꯥꯛꯇꯦ, ꯀꯔꯤꯒꯤꯅꯣ ꯈꯣꯠꯂꯤꯅꯣ꯫ ꯑꯗꯨꯒ ꯆꯤꯟꯇꯥ ꯑꯗꯨꯝ ꯀꯩꯅꯣ ꯇꯧꯅ ꯀꯣꯛꯀꯁꯦ, BPꯒꯁꯦ ꯋꯥꯡꯈꯠꯂꯛꯏꯕ, ꯈꯪꯉꯕ? ꯁꯤ ꯆꯤꯟꯇꯥꯁꯤꯅ꯫ ꯑꯗꯨꯒ ꯑꯃꯨꯛ ꯑꯗꯨꯝ ꯈꯔꯅꯤꯃꯨꯛ ꯀꯩꯅꯣ ꯇꯧꯔꯦ, ꯉꯥꯏꯔꯦ꯫ ꯑꯗꯨꯒ ꯀꯩꯅꯣ ꯑꯩ ꯑꯃꯨꯛ ꯄꯣꯁ ꯑꯣꯐꯤꯁꯇꯒ ꯑꯩ ꯆꯠꯂꯨꯔꯕꯅꯤꯀꯣ, ꯍꯪꯉꯨꯔꯕꯅꯦ ꯑꯩꯒꯤ, ꯍꯥꯏꯗꯤ ꯃꯤ ꯁꯨꯃꯥꯏꯅ, ꯍꯥꯏꯗꯤ ꯃꯤꯒꯤꯗꯤ ꯃꯌꯨꯝ ꯃꯌꯨꯝꯗ ꯂꯥꯛꯅꯩ ꯍꯥꯏ꯫ ꯑꯩꯒꯤꯗꯤ, ꯑꯩꯅ ꯍꯥꯏꯕ, ꯑꯩꯈꯣꯏꯒꯤꯗꯤ ꯑꯗꯨꯝ ꯄꯣꯁ ꯑꯣꯐꯤꯁꯇ ꯂꯥꯛꯅ ꯑꯦꯗ꯭ꯔꯦꯁ ꯈꯪꯗꯅ ꯂꯩꯔꯕ ꯍꯥꯏꯅ ꯆꯠꯂꯒ ꯍꯪꯉꯨꯔꯕꯅꯤꯀꯣ꯫ ꯑꯩꯅ ꯚꯤꯗꯤꯑꯣ ꯍꯥꯞꯈꯤꯕꯅꯤ, ꯁꯤꯒꯤꯁꯨ ꯃꯌꯥꯝꯅ ꯌꯦꯡꯉꯝꯃꯗꯤ ꯈꯪꯒꯅꯤ, ꯑꯩꯅ ꯄꯣꯁ ꯑꯣꯐꯤꯁ ꯆꯠꯂꯨꯕꯒꯗꯣ꯫ ꯑꯗꯨꯒ ꯑꯩꯒꯤ ꯀꯩꯅꯣꯁꯦ, ꯌꯨꯇꯨꯕꯁꯦ ꯀꯩꯅꯣ ꯂꯥꯛꯇꯦ꯫ ꯑꯗꯨꯒ ꯑꯩꯒꯤ ꯏꯅꯥꯎꯄꯤꯅꯦ, ꯑꯅꯤꯇꯥꯅꯦ, ꯑꯅꯤꯇꯥꯗꯣ, ꯑꯗꯨꯅꯅꯦ ꯑꯗꯨꯝ ꯀꯩꯅꯣ ꯇꯧꯔ, ꯑꯗꯨꯝ ꯋꯥꯔꯤ ꯇꯧꯔꯦꯀꯣ꯫ ꯑꯩ ꯌꯨꯇꯨꯕꯁꯦ ꯇꯣꯛꯑꯁꯤꯔ ꯈꯪꯗꯦ, ꯑꯩꯁꯦ ꯁꯨꯃꯥꯏꯅ ꯄ꯭ꯔꯤꯟꯁꯨ ꯂꯥꯛꯇꯦ, ꯑꯗꯨꯒ ꯅꯣꯏ ꯏꯇꯩꯅꯁꯨ ꯌꯥꯝ ꯁꯥꯎꯔꯦ, ꯍꯥꯏꯗꯤ ꯃꯇꯝꯁꯦ ꯑꯗꯨꯝ ꯀꯥꯏꯅ, ꯅꯪ ꯅꯁꯥꯁꯨ ꯅꯨꯡꯉꯥꯏꯔꯣꯏ, ꯅꯁꯥ ꯌꯨꯇꯨꯕꯅ ꯍꯦꯟꯕ꯭ꯔꯥ, ꯅꯁꯥꯅ ꯍꯦꯟꯕ꯭ꯔꯥ ꯍꯥꯏꯅ꯫ ꯑꯅꯤꯇꯥ ꯑꯗꯨꯝ ꯋꯥꯔꯤ ꯑꯗꯨꯝ ꯑꯩꯈꯣꯏ ꯏꯆꯤꯟ ꯏꯅꯥꯎꯅ ꯑꯗꯨꯝ ꯁꯨꯅꯩꯀꯣ꯫ ꯑꯅꯤꯇꯥꯅ ꯑꯃꯨꯛ ꯑꯗꯨꯒ ꯑꯃꯨꯛ, ꯑꯗꯩ ꯃꯣꯃꯤꯇꯥ ꯋꯥꯏꯗꯣ, ꯃꯣꯃꯤꯇꯥ ꯋꯥꯏꯒꯤꯁꯨ ꯆꯦꯅꯦꯜ ꯂꯩꯕꯅꯤꯀꯣ꯫ ꯑꯗꯨ ꯃꯥ ꯏꯅꯥꯎ, ꯃꯣꯃꯤꯇꯥ ꯋꯥꯏ ꯏꯅꯥꯎꯒ ꯍꯥꯏꯗꯤ ꯏꯄ꯭ꯋꯥꯗꯣ, ꯃꯣꯃꯤꯇꯥ ꯋꯥꯏꯒꯤ ꯃꯄꯨꯔꯣꯏꯕꯗꯣ, ꯑꯩꯅ ꯏꯄ꯭ꯋꯥ ꯑꯗꯨꯝ ꯀꯧꯔꯒꯦꯀꯣ꯫ ꯃꯍꯥꯛꯀꯅ ꯑꯩꯒꯤꯗꯃꯛꯇ ꯃꯇꯦꯡ ꯌꯦꯡꯉꯨ, ꯃꯣꯏꯒꯤ ꯊꯕꯛ ꯀꯩꯅꯣꯗ ꯊꯥꯗꯣꯛꯑꯒ ꯃꯣꯃꯤꯇꯥ ꯋꯥꯏꯗ ꯑꯗꯨꯝ ꯃꯇꯝꯗ ꯑꯃ ꯃꯁꯥ ꯀꯩꯅꯣ ꯇꯧꯗꯅ ꯅꯨꯡꯉꯥꯏꯇꯅ ꯀꯩꯅꯣ ꯇꯧꯕ ꯃꯇꯝꯅꯤꯀꯣ꯫ ꯑꯗꯨ ꯃꯇꯝꯗꯨꯒ ꯏꯆꯤꯟ ꯏꯅꯥꯎ ꯑꯩꯈꯣꯏ ꯄꯣꯛꯃꯤꯟꯅꯕ ꯐꯥꯎꯕ ꯑꯩ ꯁꯨꯃꯥꯏꯅ ꯃꯇꯦꯡ ꯄꯥꯡꯕ ꯉꯣꯏꯌꯦꯕ, ꯄꯥꯡꯅꯔꯣꯏꯕ꯫ ꯑꯗꯨꯃꯥꯏꯅ ꯑꯩꯒꯤ ꯄꯣꯛꯃꯤꯟꯅꯕꯗꯩ ꯍꯦꯟꯅ ꯃꯥꯅ ꯑꯩꯒꯤꯗꯃꯛꯇ ꯃꯇꯦꯡ ꯄꯥꯡꯈꯤꯑꯕ꯫ ꯍꯥꯏꯗꯤ ꯃꯇꯝꯁꯦ ꯌꯦꯡꯉꯨ, ꯍꯥꯏꯗꯤ ꯑꯩꯒꯤꯁꯦ ꯀꯩꯅꯣ, ꯄ꯭ꯔꯤꯟ ꯂꯥꯛꯇꯦ, ꯄ꯭ꯔꯤꯟ ꯂꯥꯛꯇꯅ ꯀꯩꯅꯣ ꯇꯧꯅ ꯂꯩꯔꯨꯅ ꯑꯩꯁꯨ ꯑꯗꯨꯝ ꯋꯥꯈꯟꯗꯣ ꯑꯗꯨꯝ ꯀꯩꯅꯣ ꯇꯧ ꯂꯩꯕꯗꯣ, ꯃꯣꯃꯤꯇꯥ ꯋꯥꯏꯒꯤ ꯀꯩꯅꯣꯁꯦ, ꯃꯄꯨꯔꯣꯏꯕ ꯏꯄ꯭ꯋꯥꯁꯦ, ꯑꯁꯤꯅꯅꯦ, ꯍꯥꯏꯗꯤ ꯑꯩ ꯏꯄꯨꯔꯣꯏꯕ ꯄꯨꯡ 6 ꯑꯗꯨꯋꯥꯏꯗꯨꯒꯩꯅꯦ ꯑꯩꯈꯣꯏꯒꯤ ꯀꯩꯅꯣꯒꯤ, ꯑꯩꯒꯤ ꯄ꯭ꯔꯤꯟꯁꯤꯒꯤ ꯑꯦꯄ꯭ꯂꯥꯏ ꯀꯩꯅꯣ ꯇꯧꯅꯕ ꯍꯥꯏꯅ ꯑꯁꯣꯝꯗꯀꯣ, ꯑꯩꯈꯣꯏꯗꯤ ꯌꯨꯝ, ꯑꯩꯈꯣꯏꯅ ꯗꯦꯜꯂꯤꯗ, ꯃꯥꯅ ꯀꯩꯅꯣꯗ, ꯃꯨꯝꯕꯩꯗ, ꯍꯥꯏꯗ꯭ꯔꯕꯥꯗꯇꯔ ꯃꯨꯝꯕꯩꯗꯔꯅꯤꯀꯣ꯫ ꯑꯗꯨꯈꯣꯏꯗ ꯐꯣꯟꯒ ꯇꯧꯅꯔꯒꯀꯣ, ꯍꯥꯏꯗꯤ ꯐꯣꯇꯣ ꯅꯝꯃꯣ, ꯐꯣꯇꯣ ꯊꯥꯔꯛꯎ, ꯑꯗꯨ ꯀꯩꯅꯣꯗꯨꯒꯩꯗꯨꯒ ꯑꯗꯨ ꯍꯥꯡꯗꯣꯛꯎ, ꯑꯗꯨ ꯇꯧꯅ ꯀꯌꯥꯝ ꯀꯩꯅꯣ ꯇꯧꯅ ꯑꯩꯒꯤꯗꯃꯛꯇ ꯇꯧꯕꯤꯔꯦ꯫ ꯑꯗꯨ ꯅꯨꯃꯤꯠꯇꯨ ꯑꯗꯨꯝ, ꯍꯥꯏꯗꯤ ꯀꯩꯅꯣ, ꯄꯨꯡ 6 7 ꯀꯩꯅꯣꯗꯨꯒꯤꯗꯃꯛꯇ ꯀꯩꯅꯣ ꯇꯧꯔꯦꯀꯣ꯫ ꯃꯐꯝ ꯑꯃꯗ ꯂꯩꯅ ꯐꯝꯃꯤꯟꯅꯔ ꯇꯧꯕ ꯅꯠꯇꯕꯅꯤꯅ ꯃꯣꯕꯥꯏꯜꯅ ꯃꯣꯕꯥꯏꯜ ꯃꯦꯁꯦꯖ ꯊꯥꯅ, ꯑꯗꯩ ꯐꯣꯇꯣ ꯊꯥꯅ ꯑꯗꯨꯃꯥꯏꯅ ꯀꯩꯅꯣ ꯇꯧꯕꯅꯤꯅ ꯃꯇꯝꯗꯣ ꯆꯪꯉꯦꯕ꯫ ꯄꯨꯡ 6, 7 ꯑꯗꯨ ꯗꯤꯟ ꯑꯃꯁꯨ ꯇꯧꯈ꯭ꯔꯦꯀꯣ꯫ ꯑꯗꯨ ꯑꯣꯏꯍꯧꯗꯗꯨꯒꯗꯤ ꯍꯥꯏꯗꯤ ꯍꯌꯦꯡꯃꯨꯛ ꯌꯦꯡꯉꯁꯤ ꯍꯥꯏꯅ꯫ ꯑꯗꯩ ꯃꯊꯪꯒꯤ ꯅꯨꯃꯤꯠꯇꯨꯁꯨ, ꯑꯗꯨ ꯅꯨꯃꯤꯠꯇꯨꯒꯁꯨ ꯀꯩꯅꯣ ꯇꯧ, ꯑꯗꯨꯒꯩꯗꯤ ꯑꯩꯒꯤ ꯏꯆꯥꯅꯨꯄꯥꯅ ꯀꯩꯅꯣ ꯇꯧꯅ, ꯃꯥꯅ ꯀꯩꯅꯣ ꯑꯩꯒꯤ ꯀꯩꯅꯣꯒ ꯂꯥꯛꯄꯗꯣ, ꯀꯔꯤ ꯍꯥꯏ, ꯃꯦꯜꯒ ꯂꯥꯛꯄꯗꯣ, ꯑꯩꯒꯤꯗꯤ ꯃꯦꯜ ꯂꯥꯛꯏꯁꯦ, ꯃꯦꯜꯁꯤꯅ ꯍꯥꯏꯗꯤ ꯊꯟꯅ ꯃꯦꯜ ꯂꯥꯛꯐꯝ ꯖꯒꯥ ꯂꯩꯔꯝꯗꯔꯦ ꯍꯥꯏꯕ꯫ ꯑꯗꯨꯒꯗꯣ ꯇꯧꯅ ꯏꯆꯥꯅꯨꯄꯥꯅ ꯍꯥꯏꯗꯤ ꯑꯦꯄ꯭ꯂꯥꯏ ꯇꯧꯅ ꯑꯗꯨꯃꯥꯏꯅ ꯇꯧꯔꯝꯃꯦ꯫ ꯑꯗꯨꯒ ꯑꯃꯨꯛ ꯍꯥꯏꯔꯛꯑꯦꯀꯣ, ꯊꯥ ꯑꯃ ꯃꯇꯨꯡꯗ ꯌꯦꯡꯉꯣ ꯍꯥꯏꯅ꯫ ꯑꯗꯨꯃꯥꯏꯅ ꯇꯧꯅ ꯑꯩꯒꯤ ꯀꯩꯅꯣꯅ, ꯏꯅꯥꯎ ꯀꯩꯅꯣ ꯃꯣꯃꯤꯇꯥ ꯋꯥꯏꯒ ꯑꯩꯒꯤ ꯏꯄ꯭ꯋꯥꯗꯨꯒꯅ ꯑꯩꯒꯤꯗꯃꯛꯇ ꯍꯥꯏꯗꯤ ꯃꯇꯦꯡ ꯀꯌꯥꯝ ꯄꯥꯡꯉꯤ ꯌꯦꯡꯉꯨ, ꯑꯩꯈꯣꯏ ꯌꯦꯡꯉꯨꯀꯣ, ꯏꯆꯤꯟ ꯏꯅꯥꯎ ꯅꯠꯇꯦꯀꯣ꯫ ꯍꯥꯏꯗꯤ ꯃꯥ ꯃꯣꯃꯤꯇꯥ ꯋꯥꯏꯁꯤꯅ ꯃꯅꯤꯄꯨꯔꯒꯤꯅꯤꯀꯣ, ꯏꯄ꯭ꯋꯥꯁꯤꯅ ꯀꯁꯥꯔꯒꯤꯔ ꯀꯩꯅꯣꯅꯤꯀꯣ꯫ ꯑꯗꯨ ꯀꯩꯁꯨꯝ ꯀꯩꯅꯣ ꯃꯔꯤ ꯂꯩꯅ ꯄꯣꯟꯇꯦꯀꯣ꯫ ꯌꯨꯇꯨꯕꯇꯒꯤ ꯑꯩꯈꯣꯏ ꯅꯨꯡꯁꯤꯅꯕ ꯍꯥꯏꯁꯦ, ꯌꯨꯇꯨꯕꯇꯒꯤ ꯈꯪꯅꯔꯒ ꯑꯩꯒꯤꯗꯃꯛꯇ ꯃꯇꯦꯡ ꯄꯥꯡꯕ ꯍꯥꯏꯕ ꯑꯁꯤꯕꯨ ꯊꯥꯒꯠꯅꯤꯡꯉꯥꯏ, ꯏꯆꯤꯟ ꯏꯅꯥꯎ ꯐꯥꯎꯕ ꯁꯨꯃꯥꯏꯅ ꯃꯇꯦꯡ ꯄꯥꯡꯅꯔꯣꯏ ꯍꯥꯏꯕ꯫ ꯑꯗꯨ ꯍꯟꯅ ꯍꯟꯅ ꯑꯩꯅꯅꯦ, ꯃꯣꯏꯗ ꯑꯩꯅꯅꯦ, ꯊꯥꯒꯠꯂꯦꯕ, ꯑꯩ ꯁꯨꯃꯥꯏꯅꯕꯨ ꯑꯩꯒꯤꯗꯃꯛꯇ ꯀꯩꯅꯣ ꯇꯧꯔꯦ ꯍꯥꯏꯅ꯫ ꯑꯗꯨ ꯌꯥꯝꯅꯁꯨ ꯅꯨꯡꯁꯤꯀꯣ ꯏꯅꯥꯎ ꯑꯅꯤꯗꯣ꯫ ꯑꯗꯨꯃꯥꯏꯅ ꯑꯅꯤꯇꯥꯅ ꯀꯩꯅꯣ ꯇꯧꯅꯕꯗꯩ, ꯋꯥꯔꯤ ꯁꯨꯅꯕꯗꯩ ꯑꯗꯨꯃꯥꯏꯅ ꯇꯧꯅ ꯏꯆꯦ ꯔꯦꯈꯥꯒꯤ ꯑꯗꯨ ꯑꯗꯨ ꯍꯥꯏꯅ ꯀꯩꯅꯣ ꯇꯧꯔꯦꯀꯣ꯫ ꯑꯗꯨꯃꯥꯏꯅ ꯇꯧꯅ ꯀꯩꯅꯣ ꯇꯧꯔꯦ꯫ ꯑꯗꯨꯒ ꯑꯃꯨꯛ ꯀꯩꯅꯣ, ꯑꯩꯒꯤꯁꯦ ꯗꯣꯂꯔ ꯈꯔꯅꯤ ꯂꯩꯔꯒꯅꯦ, ꯈꯔꯅꯤ ꯂꯩꯔꯒ ꯑꯩꯒꯤꯁꯦ ꯍꯥꯏꯗꯤ ꯑꯗꯨꯝ ꯌꯨꯇꯨꯕꯅꯅꯦ, ꯑꯩꯒꯤ ꯄꯤꯟ ꯍꯧꯖꯤꯛ ꯐꯥꯎꯕ ꯄꯤꯟꯒꯤ ꯀꯩꯅꯣꯗꯣ ꯂꯥꯛꯇ꯭ꯔꯤ ꯍꯧꯖꯤꯛ ꯐꯥꯎ꯫ ꯌꯨꯇꯨꯕꯅ, ꯌꯨꯇꯨꯕ ꯄꯦꯃꯦꯟꯁꯦ ꯁꯤꯕꯔꯥꯇ꯭ꯔꯤ ꯅꯣꯡꯃꯒꯤ ꯃꯃꯥꯡꯗ ꯂꯥꯛꯄꯅꯦꯕ꯫ ꯑꯩꯅ ꯁꯤꯕꯔꯥꯇ꯭ꯔꯤꯒꯤ ꯀꯩꯅꯣꯗꯁꯨ ꯑꯩꯅ ꯍꯥꯏꯈꯤꯕꯅꯤꯀꯣ, ꯑꯩ ꯁꯤ ꯂꯨꯄꯥ 500ꯁꯦ ꯑꯩ ꯂꯥꯏꯒꯤ ꯍꯩꯔꯨꯛ ꯂꯩꯗꯣꯏꯅꯤ, ꯑꯩꯗꯤ ꯃꯊꯪ ꯚꯤꯗꯤꯑꯣꯗ ꯑꯗꯨꯝ ꯍꯥꯏꯖꯔꯛꯀꯦ ꯀꯔꯤꯒꯤꯅꯣ ꯍꯥꯏꯅ꯫ ꯑꯗꯨ ꯌꯨꯇꯨꯕ ꯄꯦꯃꯦꯟꯗꯣ ꯑꯗꯨ ꯅꯨꯃꯤꯠꯇꯣ ꯑꯩꯗꯤ, ꯑꯩꯅꯗꯤ ꯈꯟꯕꯅꯤꯀꯣ, ꯍꯥꯏꯗꯤ ꯀꯩꯅꯣꯗꯒ, ATMꯗꯒ ꯆꯠꯂꯒ ꯑꯩꯅ ꯀꯩꯅꯣꯁꯦ, ꯌꯨꯇꯨꯕꯀꯤ ꯄꯦꯃꯦꯟꯁꯦ ꯂꯧꯅꯤꯡꯕꯅꯦ꯫ ꯑꯗꯨꯕꯨ ꯏꯄꯨꯔꯣꯏꯕꯅꯅꯦ, ꯏꯄꯨꯔꯣꯏꯕ ꯑꯦꯀꯥꯎꯟꯗꯤ ꯀꯩꯅꯣ, ꯏꯄꯨꯔꯣꯏꯕ ꯑꯩꯒꯅꯤꯅ ꯏꯄꯨꯔꯣꯏꯕꯒꯤ ꯃꯣꯕꯥꯏꯜꯗ ꯃꯦꯁꯦꯖ ꯂꯥꯛꯑꯕ꯫ ꯑꯗꯨ ꯏꯄꯨꯔꯣꯏꯕꯅ ꯃꯥꯒꯤ ꯀꯩꯅꯣ ꯑꯣꯐꯤꯁꯇꯩ ꯍꯜꯂꯛꯄꯗ ꯃꯥꯅ ꯄꯩꯁꯥꯁꯦ ꯂꯧꯊꯣꯛ ꯄꯨꯔ ꯂꯥꯛꯑꯦꯕ꯫ ꯑꯩꯅ ꯍꯥꯏꯕ, "ꯀꯩꯒꯤ ꯂꯧꯊꯣꯔꯛꯏꯅꯣ? ꯑꯩꯗꯤ ꯀꯩꯅꯣꯗꯒ ꯆꯠꯂꯒ, ꯕꯦꯡꯗꯒ ꯆꯠꯂꯒꯅꯦ, ꯍꯥꯏꯗꯤ ꯄꯩꯁꯥ ꯂꯧꯊꯣꯛꯅꯤꯡꯕꯅꯤ, ꯃꯌꯥꯝꯗ ꯁꯤꯌꯔ ꯇꯧꯅꯤꯡꯕꯅꯤ ꯑꯩꯅ ꯍꯥꯏꯕ꯫ ꯑꯗꯨ ꯂꯧꯊꯣꯛꯑꯝꯃꯤ, ꯀꯩꯁꯨꯝ ꯀꯥꯏꯗꯦ꯫ ꯑꯗꯨꯒ ꯑꯩ ꯂꯥꯏꯒꯤ, ꯌꯦꯡꯉꯨ, ꯂꯥꯏꯒꯤ ꯁꯤꯕꯥꯇꯤ ꯅꯣꯡꯃ ꯃꯃꯥꯡꯗ ꯀꯩꯅꯣꯗꯣ, ꯄꯦꯃꯦꯟꯗꯣ ꯂꯥꯛꯑꯕꯅꯤ, ꯑꯗꯨꯗꯨꯅ ꯑꯩꯅ ꯍꯩꯔꯨꯛꯁꯦ ꯂꯩꯕꯅꯦꯀꯣ꯫ ꯑꯩꯅ ꯀꯨꯅꯥ ꯑꯝꯗꯁꯨ ꯑꯩ ꯁꯤ ꯄꯩꯁꯥꯁꯦ ꯑꯩꯒꯤ ꯌꯨꯇ꯭ꯌꯨꯕꯀꯤ ꯄꯦꯃꯦꯟꯁꯦ ꯑꯩꯅ ꯊꯝꯕꯅꯤ, ꯃꯌꯥꯝꯅ ꯚꯤꯗꯤꯑꯣꯗꯣ ꯃꯨꯟꯅ ꯌꯦꯡꯉꯗꯤ ꯎꯔꯝꯒꯅꯤ ꯍꯥꯏꯕ꯫ ꯑꯗꯨꯃꯥꯏꯅ ꯇꯧꯅꯅꯦ, ꯑꯩꯗꯤ ꯀꯩꯅꯣ ꯇꯧꯔꯦ, ꯄꯩꯁꯥꯗꯣ ꯀꯩꯅꯣ ꯇꯧꯔꯦ, ꯏꯄꯨꯔꯣꯏꯕꯅ ꯈꯟꯕꯅ, ꯍꯥꯏꯗꯤ ꯃꯥꯅ ꯁꯨꯛ ꯌꯥꯝ ꯀꯨꯏꯅ ꯌꯨꯇ꯭ꯌꯨꯕ ꯄꯦꯃꯦꯟꯁꯦ ꯉꯥꯏꯅ ꯂꯩꯔꯝ, ꯁꯨꯝ ꯋꯥꯕꯗꯣ꯫ ꯑꯗꯨꯒꯩꯗꯨꯒ ꯃꯥ ꯄꯨꯔꯛꯑꯗꯤ ꯑꯩ ꯁꯤ ꯌꯥꯝ ꯍꯔꯥꯎꯔꯅꯤ ꯍꯥꯏꯅ ꯈꯜꯂꯒ ꯃꯥꯁꯦ ꯁꯦꯟꯁꯦ ꯄꯨꯔꯛꯄꯅꯦꯕ꯫ ꯑꯩ ꯄꯦꯃꯦꯟꯁꯦ ꯃꯌꯥꯝꯗ ꯎꯠꯂꯛꯀꯦꯀꯣ꯫ ꯀꯦꯁ ꯀꯌꯥꯝ ꯑꯣꯏꯔꯝꯒꯅꯤ ꯃꯌꯥꯝ ꯑꯗꯨꯝ, ꯃꯌꯥꯝꯅꯁꯨ ꯈꯪꯅ, ꯗꯣꯂꯔ ꯑꯗꯨꯝ ꯌꯦꯡꯉꯒ ꯍꯥꯏꯕꯤꯔꯣ꯫ ꯑꯩ ꯄꯩꯁꯥ ꯌꯨꯇ꯭ꯌꯨꯕꯇꯅꯦ ꯑꯦꯛꯖꯦꯛ ꯄꯩꯁꯥꯗꯤ ꯃꯌꯥꯝ ꯍꯥꯏꯗꯤ ꯍꯥꯏꯗꯣꯛꯀꯅꯨ ꯍꯥꯏꯕꯅꯦꯕ꯫ ꯑꯩꯁꯨ ꯍꯥꯏꯔꯔꯣꯏꯒꯦ, ꯃꯌꯥꯝꯅ ꯑꯗꯨꯝ ꯀꯩꯅꯣ ꯇꯧꯕꯤꯔꯣꯀꯣ꯫ 1 ꯗꯣꯂꯔꯗ 86.1 ꯍꯥꯏꯕꯅꯤꯀꯣ꯫ ꯑꯩꯁꯦ 100ꯀꯤ ꯈꯔ ꯃꯊꯛꯀꯤ ꯗꯣꯂꯔꯒꯤ ꯑꯩꯒꯤ ꯄꯦꯃꯦꯟꯅꯤ ꯉꯁꯤ ꯐꯪꯉꯤꯁꯦ꯫ ꯃꯌꯥꯝꯅ ꯑꯩꯒꯤ ꯚꯤꯗꯤꯑꯣꯁꯦ ꯌꯦꯡꯕꯤꯔꯒ, ꯅꯨꯡꯁꯤꯕꯤꯔꯒ, ꯑꯗꯨꯒ ꯑꯩꯒꯤ ꯄꯦꯃꯦꯟꯁꯦ ꯐꯪꯕꯅꯤ꯫ ꯑꯩ ꯏꯊꯣꯟꯇꯒꯤ ꯀꯩꯅꯣ ꯅꯠꯇꯦꯀꯣ ꯐꯪꯉꯤꯁꯦ, ꯃꯌꯥꯝꯒꯤꯁꯨ ꯌꯥꯎꯔꯤꯃꯤ ꯁꯤꯒ ꯁꯔꯨꯛꯀꯣ꯫ ꯃꯌꯥꯝ ꯉꯁꯤꯁꯦ ꯍꯥꯏꯅꯤꯡꯕꯗꯤ ꯃꯌꯥꯝꯗ ꯁꯤꯌꯔ ꯇꯧꯅꯤꯡꯕ ꯃꯌꯥꯝ ꯂꯩꯀꯣ, ꯂꯣꯏ ꯏꯀꯥꯎ ꯀꯥꯎꯔꯦꯀꯣ꯫ ꯑꯗꯨꯒ ꯑꯩꯒꯤ ꯚꯤꯗꯤꯑꯣꯗ ꯃꯌꯥꯝꯅꯁꯨ ꯈꯜꯂꯝꯒꯅꯤꯀꯣ, ꯏꯄꯨꯔꯣꯏꯕ, ꯑꯩꯁꯨ ꯍꯥꯏꯕꯅꯤꯀꯣ ꯏꯄꯨꯔꯣꯏꯕꯗ, ꯑꯩꯒꯤ ꯚꯤꯗꯤꯑꯣꯗ ꯌꯥꯎꯃꯤꯟꯅꯁꯤꯀꯣ꯫ ꯃꯥꯁꯦ ꯈꯔ ꯏꯁꯨ ꯏꯀꯥꯏꯕ ꯍꯥꯏꯇꯥꯔꯦꯀꯣ, ꯏꯀꯥꯏꯅ ꯀꯦꯃꯦꯔꯥ ꯃꯃꯥꯡ ꯆꯠꯂ ꯈꯜꯂꯦꯕ, ꯃꯥꯏ ꯃꯁꯛꯀꯁꯦ ꯀꯩꯅꯣꯝ ꯇꯧꯁꯟꯕ ꯑꯗꯨꯃꯥꯏꯅ꯫ ꯑꯗꯨꯅ ꯑꯩꯅ ꯃꯨꯛꯕꯥꯡ ꯇꯧꯔꯁꯨ ꯍꯥꯏꯅꯦꯕ, ꯑꯩ ꯃꯨꯛꯕꯥꯡ, ꯅꯪꯒꯤꯗꯤ ꯑꯗꯨ ꯌꯥꯎꯗꯦ, ꯑꯗꯨ ꯇꯧꯗꯦ ꯈꯣꯠꯇꯦꯅ ꯀꯩꯅꯣꯗꯣ ꯍꯦꯛꯇ ꯀꯩꯅꯣ ꯀꯠꯊꯣꯛꯄ ꯍꯥꯏꯕ ꯀꯩꯅꯣ ꯇꯧꯕ꯭ꯔꯥ ꯍꯥꯏꯅꯗ꯭ꯔꯅꯦ? ꯑꯗꯨꯃꯥꯏꯅ ꯀꯩꯅꯣ ꯇꯧꯅꯦ ꯍꯥꯏꯕ꯫ ꯑꯗꯨꯒ ꯍꯥꯏꯗꯤ ꯑꯃꯨꯛ ꯑꯃꯨꯛ ꯍꯥꯏꯅꯦꯕ, "ꯅꯪꯗꯤ ꯌꯨꯇ꯭ꯌꯨꯕꯁꯨ ꯃꯤꯒꯤꯗꯤ ꯃꯌꯥꯝ ꯄꯦꯃꯦꯟ ꯐꯪꯉꯤ, ꯅꯪꯒꯤꯗꯤ ꯐꯪꯗꯦ, ꯌꯨꯇ꯭ꯌꯨꯕꯀ ꯍꯧꯖꯤꯛ ꯇꯧꯔꯨꯔꯅꯨ ꯈꯣꯠꯂꯨꯔꯅꯨ" ꯀꯥꯏꯅ ꯀꯩꯅꯣ ꯇꯧꯔꯤꯗꯣ꯫ ꯑꯗꯨꯃꯥꯏꯅ ꯃꯌꯥꯝ, ꯅꯨꯄꯤꯅ ꯌꯨꯇ꯭ꯌꯨꯕ ꯍꯥꯡꯕ ꯃꯇꯝꯗ ꯃꯄꯨꯔꯣꯏꯕ ꯈꯪꯗꯦ, ꯀꯩꯅꯣ ꯇꯧꯅꯤꯡꯁꯦ, ꯀꯩꯅꯣ ꯑꯗꯨꯃꯥꯏꯅ ꯍꯥꯏꯕꯤꯒꯅꯨ ꯍꯥꯏꯕ꯫ ꯍꯥꯏꯗꯤ ꯀꯩꯅꯣ ꯊꯥꯒꯠꯂꯛꯑꯒ, ꯍꯥꯏꯗꯤ ꯀꯩꯅꯣꯗꯣ, ꯊꯕꯛꯇꯣ, ꯄꯥꯝꯖꯔꯤꯕ ꯊꯕꯛꯇꯣ, ꯐꯠꯇꯕ ꯊꯕꯛꯇꯤ ꯅꯠꯇꯦꯀꯣ꯫ ꯑꯩꯈꯣꯏꯅ ꯌꯨꯇ꯭ꯌꯨꯕ ꯍꯥꯡꯉꯤꯁꯦ, ꯆꯥꯛ ꯊꯣꯡꯕ, ꯑꯩꯈꯣꯏꯅ ꯃꯨꯛꯕꯥꯡ ꯇꯧꯕ, ꯑꯩꯈꯣꯏꯅ ꯀꯩꯅꯣ ꯇꯧꯖꯕꯁꯤꯡꯁꯦ, ꯀꯩꯅꯣ ꯇꯧꯕ, ꯀꯩꯅꯣ ꯅꯠꯇꯦꯀꯣ꯫ ꯑꯗꯨꯈꯩꯗꯣ ꯀꯩꯅꯣ ꯇꯧꯔꯒ ꯊꯥꯒꯠꯄꯤꯔ, ꯑꯩꯁꯦ ꯍꯥꯏꯐꯝ ꯈꯪꯗꯔꯦ, ꯀꯩꯅꯣ ꯇꯧꯔꯒ, ꯍꯥꯏꯗꯤ ꯀꯩꯅꯣ ꯇꯧꯍꯟꯕꯤꯌꯨ ꯍꯥꯏꯕ꯫ ꯑꯗꯨ ꯁꯣꯏꯗꯅꯃꯛꯀꯤ ꯅꯣꯡꯃꯇ ꯅꯣꯡꯃ ꯑꯩꯅ ꯈꯣꯟꯊꯤ ꯆꯥ ꯆꯥꯅ ꯁꯨꯛ ꯌꯥꯝ ꯍꯨꯃꯥꯡ ꯖꯤꯔꯤ ꯖꯤꯔꯤ ꯀꯥꯡ ꯀꯥꯡ ꯀꯥꯡꯅ ꯊꯣꯡ ꯊꯥꯛꯑꯒ ꯃꯨꯛꯕꯥꯡ ꯇꯧꯔꯒ ꯑꯩꯈꯛꯅ ꯀꯩꯅꯣ ꯇꯧꯔꯒ ꯚꯤꯗꯤꯑꯣꯒꯤꯗ ꯌꯨꯇꯨꯕꯇꯒꯤ ꯁꯤ ꯄꯦꯃꯦꯟꯁꯦ ꯐꯪꯕ ꯉꯝꯃꯒ ꯃꯌꯥꯝ ꯑꯅꯧꯕ ꯏꯆꯤꯟ ꯏꯅꯥꯎ ꯄꯨꯝꯅꯃꯛ ꯀꯩꯗꯧꯕ ꯐꯪꯕ ꯉꯝꯃꯣꯏꯗꯣꯏꯅꯣ? ꯑꯩꯅ ꯍꯥꯏꯅꯤꯡꯉꯤꯀꯣ꯫ ꯃꯌꯥꯝ ꯚꯤꯗꯤꯑꯣ ꯍꯥꯞꯄ ꯂꯦꯞꯄꯤꯒꯅꯨ, ꯚ꯭ꯌꯨ ꯂꯥꯛꯏ ꯂꯥꯛꯇꯦ ꯈꯟꯕꯤꯒꯅꯨ, ꯚꯤꯗꯤꯑꯣ ꯑꯗꯨꯝ ꯍꯥꯞꯄꯤꯌꯨ ꯍꯥꯏꯕ ꯆꯥꯡ ꯅꯥꯏꯅ꯫ ꯑꯗꯨ ꯃꯌꯥꯝꯅ ꯅꯨꯡꯁꯤꯕꯤꯔꯒꯗꯤ ꯑꯩꯅ ꯉꯁꯤ ꯄꯦꯃꯦꯟ ꯐꯪꯉꯤ ꯁꯨꯃꯥꯏꯅ ꯃꯌꯥꯝ ꯄꯨꯝꯅꯃꯛꯀꯤꯁꯨ ꯐꯪꯒꯅꯤ ꯍꯥꯏꯅ ꯅꯤꯡꯉꯤ꯫ ꯑꯆꯧꯕ ꯄꯦꯃꯦꯟ ꯀꯩꯅꯣ ꯇꯧꯕꯩ ꯅꯠꯇꯦꯀꯣ, ꯑꯩꯒꯤꯁꯤ ꯌꯥꯝꯅꯕꯨꯗꯤ ꯄꯦꯃꯦꯟ ꯅꯠꯇꯦ, ꯑꯗꯨꯑꯣꯏꯁꯨ ꯑꯍꯥꯟꯕ ꯐꯥꯔꯁ ꯄꯦꯃꯦꯟ ꯐꯪꯕꯁꯦ ꯌꯥꯝꯅꯁꯨ ꯍꯔꯥꯎꯔꯦꯀꯣ꯫ ꯍꯥꯏꯐꯝ ꯈꯪꯗꯦ, ꯉꯁꯤ ꯑꯩ ꯍꯔꯥꯎꯁꯨ ꯍꯔꯥꯎꯔꯦ꯫ ꯑꯩ ꯚꯤꯗꯤꯑꯣꯁꯦ ꯄꯨꯔꯛꯄ ꯈꯔ ꯊꯦꯡꯈꯔꯦ꯫ ꯑꯩ ꯉꯔꯥꯡꯁꯨ ꯚꯤꯗꯤꯑꯣꯁꯦ ꯁꯦꯝꯕꯅꯦꯕ, ꯍꯥꯏꯐꯝ ꯈꯪꯗꯦ, ꯚꯤꯗꯤꯑꯣꯗꯣ ꯑꯩꯒꯤꯗꯣ ꯀꯔꯤ ꯀꯔꯤ ꯍꯥꯏꯅꯣ ꯈꯪꯗꯔꯦ꯫ ꯍꯥꯏꯗꯤ ꯈꯔꯁꯨ ꯍꯔꯥꯎꯕ, ꯈꯔꯁꯨ ꯊꯥꯒꯠꯄ ꯑꯗꯨꯃꯥꯏꯅ ꯇꯧꯅ ꯚꯤꯗꯤꯑꯣ ꯁꯦꯝꯈ꯭ꯔꯦ ꯍꯥꯏꯕ꯫ ꯉꯁꯤꯒꯤꯗꯤ ꯃꯌꯥꯝ ꯑꯗꯨꯝ ꯊꯝꯃꯒꯦ꯫ ꯃꯊꯪ ꯚꯤꯗꯤꯑꯣ ꯃꯌꯥꯝꯁꯨ ꯑꯃꯨꯛ ꯅꯨꯡꯁꯤꯅ ꯑꯩꯒꯤ ꯀꯩꯅꯣꯁꯦ, ꯆꯦꯅꯦꯜꯁꯦ ꯁꯕꯁꯀ꯭ꯔꯥꯏꯕꯔꯒꯁꯦ 20K, 30K ꯀꯥꯏꯃ ꯀꯩꯅꯣ ꯇꯧꯅ ꯃꯌꯥꯝꯒꯤ ꯃꯈꯨꯠꯇꯅꯤꯀꯣ꯫ ꯑꯗꯨ ꯉꯁꯤꯒꯤꯗꯤ ꯑꯗꯨꯝ ꯁꯤꯒ ꯊꯝꯃꯒꯦ꯫ ꯃꯊꯪꯗ ꯃꯨꯛꯕꯥꯡ ꯈꯪꯗꯦ, ꯕ꯭ꯂꯣꯛ ꯈꯪꯗꯦ, ꯑꯗꯨꯒ ꯑꯗꯨꯝ ꯚꯤꯗꯤꯑꯣꯁꯦ ꯅꯨꯡꯉꯥꯏ ꯅꯨꯡꯉꯥꯏꯕ ꯍꯧꯖꯤꯛ ꯚꯤꯗꯤꯑꯣꯁꯦ ꯄꯨꯔꯛꯇꯧꯔꯕꯅꯤꯀꯣ꯫ ꯑꯩꯒꯤ ꯀꯩꯅꯣꯒꯤ, ꯑꯩꯒꯤ ꯄꯨꯟꯁꯤ ꯋꯥꯔꯤ, ꯑꯩꯒꯤ ꯂꯚ ꯁ꯭ꯇꯣꯔꯤ ꯄꯨꯝꯅꯃꯛꯁꯦ ꯚꯤꯗꯤꯑꯣꯁꯦ ꯃꯊꯪ ꯃꯊꯪ ꯑꯩ ꯚꯤꯗꯤꯑꯣꯁꯦ ꯅꯝꯃꯛꯇꯣꯔꯕꯅꯤ꯫ ꯚꯤꯗꯤꯑꯣ ꯑꯗꯨꯝ ꯃꯊꯪ ꯃꯊꯪ ꯉꯥꯏꯕꯤꯔꯝꯃꯣ꯫ ꯉꯁꯤꯒꯤꯗꯤ ꯁꯤꯗ ꯊꯝꯃꯒꯦ꯫ ꯕꯥꯏ꯫